Haris Bana Girida, Marky background the lady Misakasi Kanano Hydra Hankalai. Girisu Yano Sitana, Marky background the lady Basi, Aini Hydra, Yamna Napangal in the Harakpani. Girinangani Wapama to Tava Matanda, Haris Baidi, Saubana Wiki. Madudagi, Haris Baina Kiribo, Marky Mitajalatuna, Taptan Puan Bahori. Nandugi Mapana, Nandu the Hare, Nang Hechakipatagi, you must see, Punghang Hangdun Lerabani, Adu Nang Herlak Patagi, you must see, Puntan Bugachamani Hadre, Mama so to Mangai, Nang later Patagidi, you must see the Awapatan Talavani, Nangu Wakal the Kanduna Hinkivani Haduna, Mama Hare, Mama Makatare, Nang Hekalak Patagidi, Napagi my tonga, Hara Momentum Zaribani, Wahom sing to Tavatamda, Nakshatrana, Nakuina Nandubu, Aduyam no Shibra Hadun Hangai. Mother Mapaduna so, Aquan and do say, Yanushi, Hivedi, Nangu Yanushi having a head on Hare, Somakandi, Toriba Mato to Rabini Yingduna Lejavani, Nongalapumatam Danduna, Makoi, Yumadugi, Somanga to Lapumatamda, Papamadura Leriban Paduda, Nangin the P. de Boang on a crabber head on Hangai, Maduragi Mapamadura Leriban missing Aduna, Nandu si, Marki Memorisi, Amuhanjalak head on a Kanaki, Rabisu Toriba Mato do Wamatamda Mahak Pungak Pahadoki. Naksatrana Nandugi Matanga, Asuyam the Kangnam Nisikari no had no Mahana Kandra Laki, Nanduna Makui Kungaduda, Asumasum Lakumatamda, Mapamadura Lady Bahaladuda, Nangu, Sugar Hidaka Chadra Bradun Hangi, Nanduna Nupadugo Warisana Bagimongasi, Makoeni, Mamang took the Yam the Kanga Bagimong the Warisabani, Makoeni Sanariba Wari Edugimato Uruba Matamadi, Rabisu, Nakpana come think you by Bedoiki, Makoeni Asumasum Lakumatamdi. Makogi Kungadugi Lashang Nakadai delay, Kanana Karitauri have Kudima si, Naksatrana Ravida Tamtam Duna Lakpani, Maduragidi, Makoeni Sumusum Lakumatamda, Ravina Nanduda Nandu Haduna Kauri, Naksatra Su Mamai Toltuna, Kadori Hadun Hangi, Maduragidi, Rabin Hare, Nangna Naksatra Sunatana Nandu Waraga, Papa Masira, Yam Harauteam Labasi Huntumduna, Punetam the Chilak Libasikarino Hadun Hangi, Namana Panasu Yam Luna Toriva, Amasung. Adugu nangna nangin naming asi Naksatra Haidun Hajali Karino Haidun Hakpani, Maduna Naksatra Hare, Aidi Naksatra ni, Aidi Nandunati Haidun Hare, Madu Taragadi, Nangna, Kungangasi Daleriba Amasung, Mapamasil Leriba missing in Baramda, Asugam Kanglibasi Karino Haidun Hakpani, Nangangonda, Oida Padavangang Karino Haiduna, Ravina, Naksatra the Cherakpani, Madugi Naksatra Makatare, Aidi, Nangunda Oida Padavangang Kivalite, Nandu Haribsna Tongan Mamisakamani. Makti Harauteamba Awanawai, Lamba, Kappa, Luena Faubani. Kungangasida Hapta Kudengi, Diwaligum the Pangtui, Maramdi, Makti, Sir Tavok to the Labani, Maramaduna, Saturday Sunday Matamda, Mana Maki Kungang the Lactuna, Mapumasida Labor missing game Mating Pangduna Labani, no with the Mahana, Gari Toduna, Market Tavok to Pomaduri Halapumatamda, Sendan to the Bahalamada, Magna. Sendal level to sending a peaky bani, Nasai Tinava Hala to the Su, Magna, Sugar problem labidagi Atuma Chadra Hatuna, Maqueni, Pau Pono Kibani, Mayum the Lapumatam the Su, Mama Panamahapu, Yam the Luna Tojabani, Makut Magna Machana Pidabu, Maqueni in Biduna Pijabani, Makti Angang Singasu, Yam Harauteamna, Sanamina Duna Laba Misagam Suwebani, No Mudi Panchayat Ki, Mifamamada, Mapamadugi, Sindui Chavan the Padana. Lomi Kamarum na Mangoni Pachapu Haduna Pachapuki, Amasung, Makoi Che Chang Havidi, Lantungi Che Chang adu, Inaduna, Makoi no Padri Pachalo Kibani, Howdi Kungangi missing at the Su, Pachasing Mangamdre Maramdi, Low Dudagi, Pangapam Haimarong adu Yoladuna, Pachadu Singadra Kanjabani, Adabukum Madudadi, Ising Zauna, Pambi Sing Bising, Amasung Mahimarong Singadubu, Loy Mangan Cray. Maramaduna Handakti Pachasing Mangam Lare, Matang Che the Singaduna, Serpent Soriba, Nandugi Mapaduna, Mahagna, Nupaduna Hydra Labani, Adabu Nupaduna Diakte, Maramdi, Matang Che the Karigumba Sing a Chaula or Havagi, guarantee Lagi Haduna Maquina Ganaduna Lake Kibani, Pashahangram Dai Matamdana, Agi Kong Kondana, Pasha Piu Piu Haduna Haki, Hausina Pashasingam Dai Matamdana, Pasha Amta Piu Yadi, Karigumba Pasha Sing the Taragadi, Nakoigi. Nantum sing a sea, Havidi low sing a sea, I make the loin ocean gani haduna, no pardon hare. Panchayat ki Sarpansoriba Nandugima Parsu, Kaributogani, Makoina sign to Hukim had no pilot in a mayum hale. Totally but how do Nandu Ubamatamadi, Matwaya Manuanjakide. Nandu sees her the IT company in the Tavaktobani. Makoyi, Kalik singer to the Goada,
ꯍꯣꯂꯤꯗꯦ ꯆꯠꯇꯨꯅ ꯍꯜꯂꯛꯄ ꯃꯇꯝ ꯑꯗꯨ ꯇꯥꯈꯤ ꯃꯈꯣꯏꯒ ꯊꯦꯡꯅꯕ ꯃꯇꯝꯗ ꯅꯟꯗꯨꯗ ꯅꯪꯁꯨ ꯒꯋꯥꯗ ꯆꯠꯄꯗ ꯐꯕꯅꯤ ꯅꯪꯅ ꯈꯨꯡꯒꯪꯗ ꯋꯤꯀꯦꯟ ꯈꯨꯗꯤꯡꯒꯤ ꯑꯗꯨꯃꯛ ꯆꯠꯂꯤꯕꯁꯤ ꯇꯟꯗꯕ꯭ꯔꯥ ꯍꯥꯏꯗꯨꯅ ꯍꯪꯉꯤ ꯃꯗꯨꯗ ꯅꯟꯗꯨꯅ ꯍꯥꯏꯔꯛꯂꯤꯕ ꯑꯁꯤꯅ ꯑꯩꯒꯤ ꯈꯨꯡꯒꯪꯗꯒꯤ ꯍꯦꯟꯕ ꯁꯪꯁꯥꯔꯗ ꯃꯐꯝ ꯑꯃꯠꯇ ꯂꯩꯇꯦ ꯍꯥꯏꯗꯨꯅ ꯍꯥꯏꯔꯛꯏ ꯅꯣꯡꯃꯗꯤ ꯅꯟꯗꯨꯅ ꯃꯍꯥꯛꯀꯤ ꯀꯦꯟꯇꯤꯟ ꯑꯗꯨꯗ ꯆꯥꯛ ꯁꯨꯝ ꯆꯥꯅꯤꯡꯉꯩ ꯃꯤꯀꯨꯞꯇꯨꯗ ꯋꯥꯈꯜ ꯑꯃ ꯈꯜꯂꯛꯏ ꯃꯍꯥꯛꯅ ꯍꯥꯏꯔꯛꯂꯤꯕ ꯑꯁꯤ ꯃꯐꯝ ꯑꯗꯨꯗ ꯂꯩꯔꯤꯕ ꯃꯤꯁꯤꯡ ꯑꯗꯨꯗ ꯀꯔꯤꯒꯨꯝꯕ ꯑꯃꯇ ꯇꯥꯕꯤꯌꯨ ꯍꯥꯏꯗꯨꯅ ꯍꯥꯏꯔꯛꯏ ꯑꯩꯈꯣꯏꯅ ꯉꯁꯤ ꯆꯥꯛ ꯏꯟꯁꯥꯡ ꯍꯥꯎꯅ ꯆꯥꯔꯤꯕꯁꯤꯒꯤ ꯀ꯭ꯔꯦꯗꯤꯠ ꯑꯁꯤ ꯀꯅꯥꯅꯣ ꯍꯥꯏꯗꯨꯅ ꯍꯪꯉꯤ ꯃꯗꯨꯅ ꯃꯐꯝ ꯑꯗꯨꯗ ꯂꯩꯔꯤꯕ ꯃꯤ ꯈꯔꯅꯗꯤ ꯑꯩꯈꯣꯏꯒꯤ ꯏꯃꯥꯅꯤ ꯃꯍꯥꯛꯅ ꯅꯤꯡꯊꯤꯖꯅ ꯐꯖꯅ ꯊꯣꯡꯗꯨꯅ ꯑꯩꯈꯣꯏꯕꯨ ꯄꯤꯖꯕꯅꯤ ꯍꯥꯏꯗꯨꯅ ꯍꯥꯏꯔꯛꯏ ꯈꯔ ꯑꯃꯅꯗꯤ ꯃꯈꯣꯏꯒꯤ ꯁꯔꯚꯦꯟ ꯑꯗꯨꯅꯤ ꯍꯥꯏꯗꯨꯅ ꯍꯥꯏꯔꯛꯄꯁꯨ ꯌꯥꯎꯏ ꯈꯔ ꯑꯃꯅ ꯑꯩꯈꯣꯏꯒꯤ ꯕꯣꯁꯅꯤ ꯑꯩꯈꯣꯏꯒꯤ ꯕꯣꯁꯅ ꯑꯩꯈꯣꯏꯕꯨ ꯄꯩꯁꯥ ꯄꯤꯕꯒꯤꯗꯃꯛꯇ ꯑꯩꯈꯣꯏꯅ ꯃꯁꯤ ꯑꯦꯐꯣꯔꯠ ꯇꯧꯕ ꯉꯝꯂꯤꯕꯅꯤ ꯍꯥꯏꯗꯨꯅ ꯍꯥꯏꯔꯛꯏ ꯃꯃꯥꯟꯅꯕ ꯑꯃꯅꯗꯤ ꯐꯥꯔꯃꯔꯅꯅꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯅꯟꯗꯨꯁꯨ ꯅꯪꯅ ꯍꯥꯏꯔꯤꯕꯗꯨ ꯆꯨꯝꯃꯤ ꯑꯩꯈꯣꯏꯅ ꯉꯁꯤ ꯆꯥꯔꯤꯕ ꯊꯛꯂꯤꯕꯁꯤꯡ ꯑꯁꯤ ꯂꯧ ꯎꯕꯁꯤꯡꯅ ꯄꯨꯊꯣꯛꯑꯝꯕ ꯇꯥꯔꯒꯗꯤ ꯑꯃꯠꯇ ꯆꯥꯕ ꯐꯪꯉꯣꯏ ꯍꯥꯏꯗꯨꯅ ꯍꯥꯏꯔꯛꯄꯅꯤ ꯃꯈꯣꯏꯅ ꯃꯍꯩ ꯃꯔꯣꯡ ꯊꯥꯗꯨꯅ ꯑꯩꯈꯣꯏꯕꯨ ꯄꯨꯛ ꯊꯟꯅꯕ ꯄꯤꯖꯔꯤꯕꯅꯤ ꯇꯁꯦꯡꯅ ꯍꯥꯏꯔꯒꯗꯤ ꯑꯩꯈꯣꯏꯒꯤ ꯏꯄꯥ ꯏꯄꯨꯁꯤꯡꯁꯤ ꯂꯧ ꯎꯕ ꯉꯥꯛꯇꯅꯤ ꯍꯥꯏꯗꯨꯅ ꯅꯟꯗꯨꯅ ꯍꯥꯏꯔꯛꯏ ꯃꯗꯨꯅ ꯅꯟꯗꯨꯒꯤ ꯃꯔꯨꯞ ꯈꯔꯅꯗꯤ ꯑꯩꯒꯤ ꯏꯄꯥꯗꯤ ꯏꯟꯖꯤꯅꯤꯌꯥꯔꯅꯤ ꯑꯩꯒꯤ ꯏꯄꯥꯗꯤ ꯗꯣꯛꯇꯔꯅꯤ ꯑꯩꯒꯤ ꯏꯄꯥꯅ ꯂꯣꯌꯔꯅꯤ ꯍꯥꯏꯗꯨꯅ ꯍꯥꯏꯔꯛꯄꯁꯨ ꯌꯥꯎꯔꯤꯕꯅꯤ ꯃꯗꯨꯅ ꯅꯟꯗꯨꯅ ꯍꯥꯏꯔꯛꯏ ꯑꯗꯨ ꯑꯣꯏꯇꯥꯔꯒꯗꯤ ꯅꯈꯣꯏꯒꯤ ꯅꯄꯨꯗꯤ ꯀꯔꯤ ꯑꯣꯏꯒꯦ ꯍꯥꯏꯗꯨꯅ ꯍꯪꯉꯤ ꯏꯄꯨꯒꯤ ꯏꯄꯨ ꯄꯨꯔꯦꯟꯗꯨꯅ ꯀꯔꯤ ꯑꯣꯏꯒꯦ ꯍꯥꯏꯗꯨꯅꯁꯨ ꯍꯪꯉꯛꯄꯅꯤ ꯃꯗꯨꯗꯒꯤꯗꯤ ꯃꯃꯥꯟꯅꯕꯁꯤꯡ ꯑꯗꯨꯁꯨ ꯑꯩ ꯑꯝꯇ ꯐꯣꯟ ꯇꯧꯗꯨꯅ ꯌꯦꯡꯒꯦ ꯍꯥꯏꯗꯨꯅ ꯃꯍꯥꯛꯀꯤ ꯃꯄꯥꯁꯤꯡ ꯑꯗꯨꯗ ꯐꯣꯟ ꯇꯧꯏ ꯃꯄꯥꯁꯤꯡ ꯑꯗꯨꯅꯁꯨ ꯃꯈꯣꯏꯒꯤ ꯃꯄꯨ ꯄꯨꯔꯦꯜ ꯑꯗꯨꯗꯤ ꯂꯧ ꯎꯕ ꯉꯥꯛꯇꯅꯤ ꯍꯥꯏꯗꯨꯅ ꯈꯨꯝꯃꯛꯏ ꯃꯗꯨꯗꯒꯤꯗꯤ ꯃꯃꯥꯟꯅꯕ ꯑꯃꯅ ꯅꯟꯗꯨꯗ ꯍꯥꯏꯔꯛꯏ ꯑꯗꯨ ꯑꯣꯏꯇꯥꯔꯒꯗꯤ ꯐꯔꯦꯅꯦ ꯅꯪꯅ ꯃꯁꯤꯒꯤ ꯇꯣꯄꯤꯛ ꯑꯁꯤ ꯄꯨꯈꯠꯂꯛꯂꯤꯕꯁꯤ ꯀꯔꯤꯒꯤꯅꯣ ꯃꯗꯨꯅ ꯅꯟꯗꯨꯅ ꯍꯥꯏꯔꯛꯏ ꯌꯦꯡꯉꯨ ꯀꯔꯤꯒꯨꯝꯕ ꯑꯩꯈꯣꯏꯅ ꯇꯣꯂꯣꯞ ꯌꯥꯝꯅ ꯆꯥꯎꯅ ꯄꯤꯒꯅꯤ ꯍꯥꯏꯇꯥꯔꯒꯗꯤ ꯑꯩꯈꯣꯏꯅ ꯀꯟꯇ꯭ꯔꯤ ꯊꯥꯗꯣꯛꯇꯨꯅ ꯑꯇꯣꯞꯄ ꯂꯝꯗ ꯐꯥꯎꯕ ꯆꯠꯄ ꯌꯥꯎꯔꯤꯕꯅꯤ ꯆꯨꯝꯃꯤ ꯍꯥꯏꯗꯨꯅ ꯃꯃꯥꯟꯅꯕꯁꯤꯡ ꯑꯗꯨꯅ ꯍꯥꯏꯔꯛꯏ ꯑꯗꯨꯕꯨ ꯂꯧ ꯎꯕꯁꯤꯡꯗꯤ ꯌꯦꯡꯉꯨ ꯀꯔꯤꯒꯨꯝꯕ ꯃꯈꯣꯏꯁꯤ ꯂꯥꯏꯔꯕ ꯑꯣꯏꯇꯥꯔꯒꯁꯨ ꯀꯔꯤꯒꯨꯝꯕ ꯃꯈꯣꯏꯒꯤ ꯃꯍꯩ ꯃꯔꯣꯡ ꯑꯗꯨ ꯃꯥꯡꯕ ꯇꯥꯔꯒꯁꯨ ꯃꯈꯣꯏꯅ ꯀꯩꯗꯧꯅꯨꯡꯗ ꯃꯍꯩ ꯃꯔꯣꯡ ꯊꯥꯕꯁꯤ ꯂꯦꯞꯈꯤꯗꯦ ꯀꯔꯤꯒꯨꯝꯕ ꯂꯧ ꯎꯕꯅ ꯄꯣꯠꯆꯩ ꯊꯥꯕꯁꯤꯡ ꯑꯁꯤ ꯂꯦꯞꯈꯤ ꯇꯥꯔꯒꯗꯤ ꯑꯩꯈꯣꯏꯗꯤ ꯂꯥꯟ ꯁꯣꯛꯅꯗꯨꯅ ꯁꯤꯕꯗꯒꯤ ꯍꯦꯟꯇꯣꯔꯛꯇꯨꯅ ꯍꯧꯖꯤꯛꯇꯤ ꯆꯔꯥ ꯍꯦꯟꯗꯨꯅ ꯁꯤꯗꯣꯔꯤꯕꯅꯤ ꯌꯦꯡꯉꯨ ꯍꯧꯖꯤꯛꯇꯤ ꯂꯧ ꯎꯕꯁꯤꯡ ꯑꯁꯤ ꯌꯥꯝꯅ ꯋꯥꯔꯕꯅꯤ ꯑꯗꯨꯒ ꯑꯩꯈꯣꯏꯒꯤ ꯈꯨꯡꯒꯪ ꯑꯗꯨꯒꯤ ꯁꯦꯟꯗꯣꯏ ꯆꯥꯕ ꯅꯨꯄꯥ ꯑꯗꯨꯅ ꯂꯧꯃꯤꯁꯤꯡ ꯑꯗꯨꯒꯤ ꯂꯟ ꯊꯨꯝ ꯑꯗꯨꯕు ꯃꯠꯅꯕꯒꯤꯗꯃꯛꯇ ꯍꯥꯏꯕꯗꯤ ꯃꯈꯣꯏꯒꯤ ꯂꯧꯁꯤꯡ ꯑꯗꯨꯕꯨ ꯃꯠꯅꯕꯒꯤꯗꯃꯛꯇ ꯍꯣꯠꯅꯗꯨꯅ ꯂꯩꯔꯦ ꯃꯁꯤ ꯉꯁꯤꯗꯤ ꯑꯩꯈꯣꯏꯒꯤ ꯈꯨꯡꯒꯪꯗ ꯊꯣꯛꯇꯨꯅ ꯂꯩꯔꯕꯅꯤ ꯍꯌꯦꯡꯅ ꯅꯈꯣꯏꯒꯤ ꯈꯨꯡꯒꯪꯗ ꯊꯣꯛꯄ ꯌꯥꯏ ꯑꯗꯨ ꯑꯣꯏꯇꯥꯔꯒꯗꯤ ꯀꯔꯤ ꯇꯧꯁꯤꯒꯦ ꯍꯥꯏꯗꯨꯅ ꯃꯃꯥꯟꯅꯕ ꯑꯃꯅ ꯅꯟꯗꯨꯗ ꯍꯪꯉꯛꯏ ꯑꯗꯨ ꯑꯣꯏꯇꯥꯔꯒꯗꯤ ꯑꯩꯅ ꯐꯟ ꯗ꯭ꯔꯥꯏꯚ ꯑꯃ ꯇꯧꯒꯅꯤ ꯃꯁꯤꯗ ꯃꯌꯥꯝꯅ ꯃꯈꯣꯏꯕꯨ ꯃꯇꯦꯡ ꯄꯥꯡꯅꯕꯒꯤꯗꯃꯛꯇ ꯁꯦꯟꯐꯝ ꯈꯔ ꯗꯣꯅꯦꯠ ꯇꯧꯕꯤꯌꯨ ꯃꯁꯤ ꯃꯌꯥꯝꯗ ꯇꯧꯗꯕ ꯌꯥꯗꯦ ꯀꯝꯄꯜꯁꯔꯤꯅꯤ ꯍꯥꯏꯕꯗꯤ ꯅꯠꯇꯦ ꯑꯉꯝ ꯑꯉꯝꯕ ꯃꯇꯦꯡ ꯄꯥꯡꯕꯤꯌꯨ ꯍꯥꯏꯗꯨꯅ ꯍꯥꯏꯔꯛꯏ ꯃꯗꯨꯗꯒꯤꯗꯤ ꯃꯃꯥꯟꯅꯕꯁꯤꯡ ꯑꯗꯨꯁꯨ ꯄꯩꯁꯥ ꯃꯌꯥꯝ ꯑꯃ ꯀꯥꯞꯁꯤꯜꯂꯛꯏ ꯃꯈꯣꯏ 30,000 ꯀꯥꯞꯄꯛꯄ ꯌꯥꯎ 15,000 ꯀꯥꯞꯄꯛꯄ ꯌꯥꯎ ꯃꯗꯨꯗꯒꯤꯗꯤ ꯃꯈꯣꯏꯅ ꯀꯥꯞꯂꯛꯂꯤꯕ ꯁꯦꯟꯐꯝ ꯑꯗꯨ ꯂꯥꯛ 12 ꯁꯨꯈꯤ ꯃꯗꯨꯗꯒꯤꯗꯤ ꯅꯟꯗꯨꯅ ꯃꯈꯣꯏꯒꯤ ꯈꯨꯡꯒꯪ ꯑꯗꯨꯒꯤ ꯁꯦꯟꯗꯣꯏ ꯆꯥꯕ ꯅꯨꯄꯥꯗꯨꯗ ꯐꯣꯟ ꯇꯧꯔꯗꯨꯅ ꯅꯪꯒꯤ ꯑꯦꯀꯥꯎꯟ ꯅꯝꯕꯔ ꯑꯗꯨ ꯊꯥꯔꯛꯎ ꯑꯩ ꯅꯉꯣꯟꯗ ꯄꯩꯁꯥꯗꯨ ꯀꯥꯞꯄꯛꯀꯦ ꯍꯥꯏꯗꯨꯅ ꯍꯥꯏꯔꯛꯏ ꯃꯃꯥꯟꯅꯕꯤꯅꯗꯤ ꯑꯋꯥꯠꯄ ꯁꯦꯟꯐꯝ ꯑꯁꯤ ꯀꯗꯥꯏꯗꯒꯤ ꯍꯥꯞꯇꯣꯏꯅꯣ ꯍꯥꯏꯗꯨꯅ ꯍꯪꯉꯤ ꯑꯗꯨꯕꯨ ꯅꯟꯗꯨꯅ ꯑꯩꯅ ꯍꯥꯞꯂꯅꯤ ꯍꯥꯏꯗꯨꯅ ꯑꯄꯨꯟꯕ ꯁꯦꯟꯐꯝ ꯑꯗꯨ ꯃꯍꯥꯛꯅ ꯁꯦꯟꯗꯣꯏ ꯆꯥꯕ ꯅꯨꯄꯥ ꯑꯗꯨꯗ ꯀꯥꯞꯁꯤꯟꯈꯤ ꯅꯌꯨꯝꯗ ꯂꯩꯔꯝꯃꯨ ꯑꯩ ꯈꯨꯡꯒꯪꯒꯤ ꯃꯤꯁꯤꯡ ꯑꯗꯨꯒꯤ ꯆꯦ ꯆꯥꯡ ꯑꯗꯨ ꯂꯧꯕ ꯂꯥꯛꯇꯣꯔꯤꯕꯅꯤ ꯍꯥꯏꯗꯨꯅ ꯃꯍꯥꯛ ꯌꯥꯝꯅ ꯍꯔꯥꯎꯅ ꯒꯥꯔꯤ ꯊꯧꯗꯨꯅ ꯂꯥꯛꯈꯤ ꯑꯗꯨꯕꯨ ꯃꯍꯥꯛꯅ ꯂꯝꯕꯤꯗ ꯁꯨꯝ ꯂꯥꯛꯄ ꯃꯇꯝꯗꯗꯤ ꯂꯥꯏꯕꯛ ꯊꯤꯕ ꯊꯧꯗꯣꯛ ꯑꯃ ꯊꯦꯡꯅꯈꯤ ꯍꯥꯏꯕꯗꯤ ꯇ꯭ꯔꯛ ꯑꯃꯗꯒꯤ ꯅꯨꯡꯗꯨꯝ ꯑꯆꯧꯕ ꯑꯃ ꯑꯣꯟꯊꯔꯛꯇꯨꯅ ꯃꯍꯥꯛꯀꯤ ꯒꯥꯔꯤ ꯑꯗꯨꯗ ꯊꯣꯝꯒꯥꯏꯔꯗꯨꯅ ꯃꯍꯥꯛ ꯑꯦꯛꯁꯤꯗꯦꯟ ꯊꯣꯛꯇꯨꯅ ꯃꯐꯝ ꯑꯗꯨꯗ ꯁꯤꯕ ꯍꯥꯏꯕꯗꯨ ꯑꯣꯏꯈꯤ ꯃꯍꯥꯛꯀꯤ ꯒꯥꯔꯤꯗꯨꯁꯨ ꯃꯩ ꯇꯨꯝꯅ ꯄꯨꯡꯆꯥꯛ ꯆꯥꯛꯈꯤꯕꯅꯤ ꯃꯗꯨꯗꯒꯤꯗꯤ ꯁꯤꯟ ꯑꯁꯤ ꯋꯥꯔꯤ ꯁꯥꯟꯅꯗꯨꯅ ꯂꯩꯕꯒꯤ ꯃꯤꯀꯨꯞ ꯑꯗꯨ ꯂꯥꯛꯏ ꯔꯕꯤꯅ ꯅꯛꯁꯇ꯭ꯔꯗ ꯍꯪꯂꯛꯂꯤꯕ ꯑꯁꯤ ꯑꯗꯨ ꯑꯣꯏꯇꯥꯔꯒꯗꯤ ꯅꯟꯗꯨ ꯑꯁꯤ ꯁꯤꯔꯕ꯭ꯔꯥ ꯃꯗꯨꯅ ꯅꯛꯁꯇ꯭ꯔꯅ ꯍꯣꯏ ꯃꯍꯥꯛ ꯁꯤꯈ꯭ꯔꯦ ꯑꯗꯨꯕꯨ ꯈꯨꯡꯒꯪ ꯑꯁꯤꯗ ꯂꯩꯔꯤꯕ ꯑꯃꯁꯨꯡ ꯃꯍꯥꯛꯀꯤ ꯏꯃꯨꯡ ꯃꯅꯨꯡꯅꯗꯤ ꯃꯍꯥꯛ ꯁꯤꯔꯦ ꯍꯥꯏꯕꯁꯤ ꯈꯪꯗꯕꯅꯤ ꯍꯥꯏꯗꯨꯅ ꯍꯥꯏꯔꯛꯏ ꯃꯗꯨꯅ ꯔꯕꯤꯅ ꯑꯗꯨ ꯑꯣꯏꯇꯥꯔꯒꯗꯤ ꯅꯪꯅ ꯃꯁꯤꯒꯤ ꯃꯔꯝꯗ ꯀꯔꯝꯅ ꯈꯪꯂꯤꯕ ꯃꯗꯨꯗꯒꯤꯗꯤ ꯁꯤꯟ ꯑꯁꯤ ꯃꯃꯥꯡꯊꯛꯇ ꯅꯛꯁꯇ꯭ꯔꯅ ꯄ꯭ꯔꯤꯊꯤꯕꯤꯗ ꯂꯥꯛꯇ꯭ꯔꯤꯉꯩꯒꯤ ꯋꯥꯔꯤ ꯑꯗꯨꯗ ꯂꯥꯛꯏ ꯍꯥꯏꯕꯗꯤ ꯅꯣꯡꯃꯗꯤ ꯅꯛꯁꯇ꯭ꯔ ꯃꯍꯥꯛꯀꯤ ꯃꯃꯥꯟꯅꯕꯤꯁꯤꯡꯒ ꯂꯣꯏꯅꯅ ꯁꯔꯒꯗ ꯁꯥꯟꯅꯗꯨꯅ ꯂꯩꯔꯤꯉꯩ ꯃꯤꯀꯨꯞ ꯑꯗꯨꯗ ꯅꯪꯒ ꯅꯁꯛ ꯆꯞ ꯃꯥꯟꯅꯕ ꯅꯨꯄꯤ ꯑꯃ ꯍꯥꯏꯕꯗꯤ ꯃꯤꯑꯣꯏꯕ ꯑꯃ ꯊꯋꯥꯏ ꯑꯣꯜꯂꯗꯨꯅ ꯁꯔꯒꯗ ꯂꯥꯛꯏ ꯍꯥꯏꯗꯨꯅ ꯃꯃꯥꯟꯅꯕꯤꯁꯤꯡ ꯑꯗꯨꯅ ꯄꯥꯎ ꯄꯤꯔꯛꯏ ꯅꯛꯁꯇ꯭ꯔꯁꯨ ꯍꯥꯊꯨ ꯅꯨꯄꯤ ꯑꯗꯨꯕꯨ ꯃꯍꯥꯛꯀ ꯃꯁꯛ ꯃꯥꯟꯅꯩ ꯍꯥꯏꯗꯨꯅ ꯌꯦꯡꯅꯤꯡꯕꯅ ꯂꯥꯡꯇꯛꯅꯗꯨꯅ ꯅꯨꯄꯤ ꯑꯗꯨꯒꯤ ꯃꯅꯥꯛꯇ ꯂꯥꯛꯄꯅꯤ ꯅꯨꯄꯤ ꯑꯗꯨ ꯋꯥꯈꯜ ꯌꯥꯝꯅ ꯅꯨꯡꯉꯥꯏꯇꯅ ꯂꯩꯕꯒꯤ ꯃꯑꯣꯡ ꯑꯗꯨ ꯎꯕ ꯃꯇꯝꯗ ꯅꯛꯁꯇ꯭ꯔꯅ ꯆꯪꯁꯤꯜꯂꯛꯇꯨꯅ ꯀꯩꯗꯧꯔꯦ ꯁꯔꯒ ꯑꯁꯤꯗꯤ ꯅꯨꯡꯉꯥꯏꯕꯇꯅ ꯊꯟꯗꯨꯅ ꯂꯩꯔꯕꯅꯤ ꯑꯗꯨꯒ ꯅꯪꯅ ꯃꯐꯝ ꯑꯁꯤꯗ ꯋꯥꯈꯜ ꯅꯨꯡꯉꯥꯏꯇ꯭ꯔꯤꯕꯁꯤ ꯀꯔꯤꯒꯤꯅꯣ ꯍꯥꯏꯗꯨꯅ ꯍꯪꯉꯤ ꯃꯗꯨꯅ ꯅꯟꯗꯨꯅ ꯑꯩꯒꯤ ꯁꯔꯒ ꯑꯗꯨꯗꯤ ꯄ꯭ꯔꯤꯊꯤꯕꯤꯗ ꯂꯩꯍꯧꯔꯦ ꯍꯥꯏꯗꯨꯅ ꯍꯥꯏꯔꯛꯄꯅꯤ
ꯀꯗꯥꯏꯗꯅꯣ ꯍꯥꯏꯁꯤꯕꯨ ꯍꯥꯏꯗꯨꯅ ꯍꯪꯉꯤ ꯑꯩꯒꯤ ꯈꯨꯡꯒꯪꯗꯅꯤ ꯍꯥꯏꯗꯨꯅ ꯍꯥꯏꯔꯛꯄꯅꯤ ꯃꯐꯝ ꯑꯗꯨꯗ ꯏꯃꯥ ꯕꯕꯥ ꯈꯨꯡꯒꯪꯒꯤ ꯃꯤꯁꯤꯡ ꯑꯗꯨ ꯑꯩꯒ ꯌꯥꯝꯅ ꯅꯨꯡꯁꯤꯅꯗꯨꯅ ꯂꯩꯕꯅꯤ ꯃꯁꯤ ꯅꯪꯅꯗꯤ ꯈꯪꯂꯔꯣꯏ ꯃꯁꯤ ꯏꯁꯥꯗ ꯐꯥꯎꯔꯒ ꯈꯪꯒꯗꯕꯅꯤ ꯍꯥꯏꯗꯨꯅ ꯍꯥꯏꯔꯛꯏ ꯃꯗꯨꯗꯒꯤꯗꯤ ꯃꯍꯥꯛꯅ ꯃꯪꯗꯨꯅ ꯂꯥꯛꯄ ꯇꯥꯏꯃꯤꯡ ꯑꯗꯨꯗ ꯅꯥꯔꯗ ꯃꯨꯅꯤꯒ ꯊꯦꯡꯅꯈꯤꯗꯨꯅ ꯃꯃꯥꯡꯊꯛꯇ ꯅꯥꯔꯗ ꯃꯨꯅꯤꯅ ꯍꯥꯏꯈꯤꯕ ꯑꯃꯁꯨꯡ ꯃꯥꯒ ꯋꯥꯔꯤ ꯁꯥꯟꯅꯈꯤꯕꯁꯤꯡ ꯑꯗꯨ ꯔꯕꯤꯗ ꯂꯣꯏꯅ ꯂꯤꯊꯣꯔꯛꯏ ꯑꯃꯁꯨꯡ ꯃꯄꯥꯅ ꯃꯍꯥꯛꯄꯨ ꯀꯔꯝꯅ ꯄ꯭ꯔꯤꯊꯤꯕꯤꯗ ꯊꯥꯔꯛꯈꯤꯕꯅꯣ ꯍꯥꯏꯕꯗꯨꯒꯤ ꯋꯥꯔꯤꯗꯨꯁꯨ ꯔꯕꯤꯗ ꯃꯍꯥꯛꯅ ꯂꯣꯏꯅ ꯂꯤꯊꯣꯔꯛꯄꯅꯤ ꯃꯗꯨꯗꯒꯤꯗꯤ ꯅꯛꯁꯇ꯭ꯔꯅ ꯔꯕꯤꯗ ꯍꯥꯏꯔꯛꯏ ꯃꯨꯔꯇꯤꯗꯨꯗ ꯌꯥꯎꯔꯤꯕꯗꯣ ꯑꯩꯅꯤ ꯅꯍꯥꯟꯗꯒꯤ ꯑꯩꯅ ꯍꯥꯏꯒꯦ ꯇꯧꯔꯤꯕꯗꯣ ꯃꯗꯨꯅꯤ ꯍꯥꯏꯗꯨꯅ ꯍꯥꯏꯔꯛꯏ ꯃꯗꯨꯗꯒꯤꯗꯤ ꯔꯕꯤꯁꯨ ꯉꯥꯏꯍꯥꯛꯇꯪ ꯋꯥꯈꯜ ꯈꯜꯂꯗꯨꯅ ꯅꯪꯅ ꯉꯁꯥꯏꯗꯒꯤ ꯉꯥꯡꯂꯤꯕ ꯁꯛꯏꯕꯁꯤꯡ ꯑꯁꯤꯗꯤ ꯐꯤꯂꯝꯒꯤ ꯋꯥꯔꯤꯒ ꯆꯞ ꯃꯥꯟꯅꯩ ꯃꯔꯝ ꯑꯗꯨꯅ ꯑꯩꯈꯣꯏꯗꯤ ꯐꯤꯂꯝꯕꯨ ꯅꯝꯕ ꯌꯥꯔꯦ ꯔꯥꯖꯥꯃꯨꯂꯤꯒꯤ ꯃꯅꯥꯛꯇ ꯆꯠꯂꯗꯨꯅ ꯕꯥꯍꯨꯕꯂꯤ 3 ꯅꯝꯂꯨꯔꯁꯤ ꯍꯥꯏꯗꯨꯅ ꯍꯥꯏꯔꯛꯏ ꯍꯣꯏ ꯅꯪꯅ ꯅꯟꯗꯨ ꯁꯤꯈ꯭ꯔꯦ ꯍꯥꯏꯕ ꯃꯇꯝꯗ ꯑꯩ ꯊꯋꯥꯏ ꯌꯥꯝꯅ ꯅꯨꯡꯉꯥꯏꯈꯤꯗꯦ ꯑꯗꯨꯕꯨ ꯅꯪꯅ ꯉꯥꯡꯂꯤꯕ ꯁꯛꯂꯤꯕ ꯃꯌꯥꯝꯁꯤꯡ ꯑꯁꯤ ꯑꯣꯏꯗ ꯄꯥꯗꯕꯅꯤ ꯍꯥꯏꯕꯗꯨ ꯑꯩ ꯈꯪꯉꯛꯄꯗꯒꯤꯗꯤ ꯅꯉꯣꯟꯗ ꯌꯥꯝꯅ ꯁꯥꯎꯅꯤꯡꯉꯦ ꯍꯔꯤꯁ ꯚꯥꯏꯒꯁꯨ ꯑꯩꯒ ꯅꯪꯒꯤ ꯍꯥꯛꯇꯛꯇꯒꯤꯗꯃꯛꯇ ꯈꯟꯅꯔꯦ ꯃꯥ ꯀꯩꯒꯤ ꯌꯦꯡꯅꯕꯁꯨ ꯑꯣꯏꯔꯕꯅꯤ ꯑꯩꯅ ꯑꯩꯒꯤ ꯏꯃꯥꯟꯅꯕ ꯒꯤꯔꯤꯗ ꯑꯩꯅ ꯅꯪꯒꯤꯗꯃꯛꯇ ꯈꯨꯠ ꯊꯥꯈꯤꯕꯅꯤ ꯅꯪꯅ ꯑꯩꯉꯣꯟꯗ ꯂꯧꯅꯣꯝ ꯇꯧꯗꯨꯅ ꯂꯥꯛꯈꯤꯕꯅꯤ ꯅꯪꯅ ꯑꯩꯒ ꯀꯔꯤꯒꯨꯝꯕ ꯃꯔꯤ ꯑꯃ ꯂꯩꯔꯝ ꯇꯥꯔꯒꯗꯤ ꯑꯩꯉꯣꯟꯗ ꯑꯣꯏꯗ ꯄꯥꯗꯕ ꯇꯧꯔꯤꯁꯦ ꯇꯧꯔꯝꯃꯣꯏꯗꯕꯅꯤ ꯑꯁꯦꯡꯕ ꯍꯥꯏꯔꯝꯒꯗꯕꯅꯤ ꯍꯥꯏꯗꯨꯅ ꯍꯥꯏꯔꯛꯏ ꯃꯔꯝ ꯑꯗꯨꯅ ꯑꯩ ꯉꯁꯤꯗꯒꯤ ꯅꯉꯣꯟꯗ ꯌꯦꯜꯂꯔꯣꯏ ꯅꯪꯒꯤ ꯅꯐꯝꯗ ꯑꯩꯒꯤ ꯁꯛ ꯑꯁꯦ ꯑꯃꯨꯛ ꯍꯟꯅ ꯎꯠꯂꯔꯣꯏ ꯍꯥꯏꯗꯨꯅ ꯍꯥꯏꯔꯛꯏ ꯔꯕꯤꯅ ꯉꯥꯡꯂꯤꯕ ꯁꯛꯂꯤꯕ ꯃꯌꯥꯝ ꯑꯗꯨ ꯅꯛꯁꯇ꯭ꯔꯒꯤ ꯊꯃꯣꯏꯗꯗꯤ ꯇꯥꯅ ꯊꯤꯟꯕꯒ ꯆꯞ ꯃꯥꯟꯅꯩ ꯃꯍꯥꯛꯄꯨ ꯊꯥꯖꯕꯤꯈꯤꯗꯕꯒꯤ ꯃꯑꯣꯡ ꯑꯗꯨꯗ ꯅꯛꯁꯇ꯭ꯔ ꯋꯥꯈꯜ ꯌꯥꯝꯅ ꯅꯨꯡꯉꯥꯏꯈꯤꯗꯦ ꯃꯇꯧ ꯑꯗꯨꯗꯒꯤꯗꯤ ꯅꯛꯁꯇ꯭ꯔꯁꯨ ꯃꯄꯥꯅ ꯍꯥꯏꯔꯛꯄ ꯑꯗꯨꯒꯨꯝꯅ ꯀꯔꯤꯒꯨꯝꯕ ꯄ꯭ꯔꯤꯊꯤꯕꯤꯗ ꯃꯍꯥꯛ ꯑꯁꯤ ꯑꯋꯥꯕ ꯇꯥꯔꯕ ꯑꯃꯁꯨꯡ ꯃꯊ꯭ꯋꯥꯏ ꯅꯨꯡꯉꯥꯏꯇꯕ ꯇꯥꯔꯒꯗꯤ ꯃꯍꯥꯛ ꯑꯃꯨꯛ ꯍꯟꯅ ꯃꯨꯔꯇꯤ ꯑꯣꯟꯈꯤꯅꯤ ꯍꯥꯏꯕꯒꯤ ꯁꯥꯞ ꯑꯗꯨꯅ ꯅꯛꯁꯇ꯭ꯔꯁꯨ ꯍꯧꯖꯤꯛꯇꯤ ꯁꯅꯥꯒꯤ ꯃꯨꯔꯇꯤ ꯑꯣꯟꯈꯤ ꯃꯇꯧ ꯑꯗꯨ ꯔꯕꯤꯅ ꯍꯦꯛ ꯑꯣꯟꯊꯣꯔꯛꯄ ꯇꯥꯏꯃꯤꯡ ꯑꯗꯨꯒ ꯆꯞ ꯆꯥꯅꯈꯤ ꯃꯍꯥꯛꯀꯤ ꯃꯤꯠꯃꯥꯡꯗ ꯅꯛꯁꯇ꯭ꯔꯅ ꯃꯨꯔꯇꯤ ꯑꯣꯟꯈꯤꯕꯒꯤ ꯃꯑꯣꯡ ꯑꯗꯨ ꯎꯔꯨꯕ ꯃꯇꯝꯗꯗꯤ ꯅꯛꯁꯇ꯭ꯔꯅ ꯃꯉꯣꯟꯗ ꯅꯍꯥꯟꯗꯒꯤ ꯍꯥꯏꯔꯝꯗꯨꯅ ꯂꯥꯛꯂꯤꯕ ꯋꯥꯐꯝꯁꯤꯡ ꯑꯁꯤ ꯑꯁꯦꯡꯕ ꯉꯥꯛꯇꯅꯤ ꯍꯥꯏꯕꯁꯤ ꯔꯕꯤ ꯊꯥꯖꯕ ꯉꯝꯈꯤ ꯃꯥꯅ ꯅꯛꯁꯇ꯭ꯔꯒꯤ ꯃꯅꯥꯛꯇ ꯆꯪꯁꯤꯜꯂꯗꯨꯅ ꯑꯩꯁꯤ ꯈ꯭ꯋꯥꯏꯗꯒꯤ ꯐꯪꯕ ꯃꯤꯅꯤ ꯑꯦꯟꯖꯦꯜ ꯑꯃ ꯑꯩ ꯅꯥꯛꯇ ꯂꯥꯛꯇꯨꯅ ꯂꯩꯃꯤꯟꯅꯔꯦ ꯑꯩꯅ ꯃꯍꯥꯛꯄꯨ ꯊꯥꯖꯕ ꯀꯧꯕ ꯂꯩꯔꯨꯗ꯭ꯔꯦ ꯑꯩꯕꯨ ꯉꯥꯛꯄꯤꯌꯨ ꯂꯥꯏꯔꯦꯝꯕꯤ ꯑꯃ ꯂꯥꯛꯇꯨꯅ ꯑꯩꯒ ꯆꯠꯃꯤꯟꯅꯒꯅꯤ ꯍꯥꯏꯕꯁꯤꯕꯨ ꯀꯅꯥꯅꯕꯨ ꯊꯥꯖꯕ ꯉꯝꯗꯣꯔꯤꯕꯒꯦ ꯐꯔꯦ ꯄꯨꯝꯅꯃꯛ ꯑꯁꯤ ꯑꯩꯒꯤ ꯏꯔꯥꯜ ꯑꯣꯏꯖꯔꯁꯅꯨ ꯑꯗꯨꯕꯨ ꯑꯃꯨꯛꯇꯗꯤ ꯉꯥꯛꯄꯤꯌꯨ ꯍꯥꯏꯗꯨꯅ ꯃꯥꯅ ꯅꯛꯁꯇ꯭ꯔꯗ ꯀꯞꯂꯗꯨꯅ ꯍꯥꯏꯔꯛꯏ ꯑꯉꯥꯡ ꯑꯣꯏꯔꯤꯉꯩꯗꯒꯤꯁꯨ ꯑꯩꯒꯤ ꯏꯃꯥ ꯏꯄꯥ ꯂꯩꯇ꯭ꯔꯕꯅꯤ ꯑꯗꯨꯕꯨ ꯑꯩꯅ ꯀꯅꯥꯝꯇ ꯂꯩꯇꯦ ꯍꯥꯏꯕꯁꯤ ꯈꯟꯈꯤꯗꯦ ꯑꯗꯨꯕꯨ ꯅꯪꯅ ꯉꯁꯤ ꯃꯨꯔꯇꯤ ꯍꯦꯛ ꯑꯣꯟꯈꯤꯕꯗꯒꯤꯗꯤ ꯁꯪꯁꯥꯔ ꯑꯁꯤꯗ ꯑꯩꯒꯤ ꯀꯅꯥꯝꯇ ꯂꯩꯇ꯭ꯔꯦ ꯍꯥꯏꯕꯒꯤ ꯋꯥꯈꯜꯂꯣꯟ ꯑꯁꯦ ꯑꯩꯉꯣꯟꯗ ꯐꯥꯎꯕ ꯍꯧꯔꯛꯏ ꯅꯪꯅ ꯑꯩꯕꯨ ꯊꯥꯗꯣꯛꯇꯨꯅ ꯆꯠꯈꯤꯕ ꯌꯥꯔꯣꯏ ꯍꯥꯏꯗꯨꯅ ꯔꯕꯤꯁꯨ ꯀꯞꯂꯗꯨꯅ ꯃꯍꯥꯛꯀꯤ ꯃꯈꯣꯡ ꯑꯗꯨꯕꯨ ꯀꯣꯟꯖꯔꯗꯨꯅ ꯃꯄꯤ ꯑꯗꯨꯅ ꯃꯍꯥꯛꯀꯤ ꯍꯥꯏꯕꯗꯤ ꯅꯛꯁꯇ꯭ꯔꯒꯤ ꯃꯨꯔꯇꯤ ꯑꯣꯜꯂꯕ ꯈꯣꯡ ꯑꯗꯨꯗ ꯍꯦꯛ ꯊꯦꯡꯉꯨꯕꯗꯒꯤꯗꯤ ꯅꯛꯁꯇ꯭ꯔꯁꯨ ꯃꯨꯔꯇꯤꯗꯒꯤ ꯃꯤ ꯑꯣꯜꯂꯛꯄ ꯍꯥꯏꯕꯗꯨ ꯑꯣꯏꯈꯤ ꯑꯁꯨꯝ ꯇꯧꯗꯨꯅ ꯃꯈꯣꯏ ꯑꯅꯤ ꯌꯥꯝꯅ ꯅꯨꯡꯁꯤꯅꯔꯛꯈꯤ ꯁꯦꯟꯗꯣꯏ ꯆꯥꯕ ꯅꯨꯄꯥ ꯑꯗꯨꯒ ꯃꯐꯝ ꯑꯗꯨꯗ ꯃꯍꯥꯛꯀꯤ ꯃꯤ ꯈꯔꯒ ꯋꯥꯔꯤ ꯁꯥꯟꯅꯗꯨꯅ ꯄꯥꯔꯇꯤ ꯇꯧꯗꯨꯅ ꯂꯩꯕꯅꯤ ꯁꯦꯟꯗꯣꯏ ꯆꯥꯕ ꯅꯨꯄꯥ ꯑꯗꯨꯅ ꯍꯥꯏꯔꯛꯂꯤꯕ ꯑꯁꯤꯅ ꯃꯐꯝ ꯐꯖꯕ ꯑꯃ ꯂꯩꯔꯦ ꯃꯐꯝ ꯑꯗꯨ ꯑꯩꯅ ꯂꯧꯁꯤꯜꯂꯗꯕꯅꯤ ꯍꯥꯏꯗꯨꯅ ꯍꯥꯏꯔꯛꯏ ꯃꯗꯨꯗ ꯃꯍꯥꯛꯀꯤ ꯃꯤꯁꯤꯡꯅ ꯅꯪꯒꯤ ꯂꯧꯐꯝ ꯑꯗꯨꯒꯤ ꯅꯥꯀꯟꯗ ꯈꯣꯡꯂꯥꯡ ꯑꯃ ꯍꯧꯕꯗꯨꯔꯥ ꯍꯥꯏꯗꯨꯅ ꯍꯪꯉꯤ ꯃꯗꯨꯗ ꯅꯨꯄꯥ ꯑꯗꯨꯅ ꯃꯥꯅꯤ ꯍꯥꯏꯗꯨꯅ ꯍꯥꯏꯔꯛꯏ ꯅꯪꯅ ꯂꯝ ꯑꯗꯨ ꯃꯨꯟꯕꯗꯒꯤꯗꯤ ꯌꯨꯝꯕꯨꯗꯨꯒꯤ ꯅꯨꯄꯤ ꯑꯗꯨ ꯃꯐꯝ ꯑꯗꯨꯗ ꯁꯨꯁꯥꯏꯠ ꯇꯧꯗꯨꯅ ꯊꯧꯔꯤ ꯌꯥꯟꯗꯨꯅ ꯁꯤꯈꯤꯕꯅꯤ ꯃꯗꯨꯗꯒꯤ ꯃꯍꯥꯛꯀꯤ ꯊꯋꯥꯏ ꯑꯗꯨ ꯍꯤꯡꯆꯥꯕꯤ ꯑꯣꯜꯂꯦ ꯍꯥꯏꯗꯨꯅ ꯍꯥꯏꯔꯛꯏ ꯃꯈꯣꯏ ꯃꯁꯦꯜ ꯋꯥꯔꯤ ꯁꯥꯟꯅꯗꯨꯅ ꯀꯗꯥꯏꯗꯒꯤ ꯍꯤꯡꯆꯥꯕꯤꯅꯣ ꯃꯍꯥꯛꯅ ꯍꯤꯡꯆꯥꯕꯤ ꯑꯣꯏꯇꯥꯔꯒꯗꯤ ꯑꯩꯈꯣꯏꯅ ꯍꯤꯡꯆꯥꯕ ꯑꯣꯏꯔꯦꯗꯅ ꯍꯥꯏꯗꯨꯅ ꯅꯣꯛꯃꯤꯟꯅꯗꯨꯅ ꯂꯩꯈꯤ ꯇꯟꯖꯥ ꯑꯗꯨꯗ ꯃꯩ ꯃꯨꯠꯄ ꯇꯥꯏꯃꯤꯡ ꯑꯗꯨꯁꯨ ꯑꯣꯏꯈꯤ ꯃꯈꯣꯏꯅ ꯀꯦꯟꯗꯜ ꯊꯥꯜꯂꯛꯄ ꯃꯇꯝꯗꯗꯤ ꯃꯈꯣꯏꯒꯤ ꯅꯥꯀꯟꯗ ꯅꯛꯁꯇ꯭ꯔ ꯑꯗꯨꯗꯤ ꯃꯃꯥꯏ ꯃꯃꯤꯠ ꯇꯩꯁꯟꯗꯨꯅ ꯍꯤꯡꯆꯥꯕꯤ ꯁꯥꯗꯨꯅ ꯂꯩꯔꯝꯃꯤ ꯃꯈꯣꯏꯅꯗꯤ ꯍꯤꯡꯆꯥꯕꯤꯒꯤ ꯋꯥꯔꯤ ꯁꯥꯟꯅꯔꯨꯕꯗ ꯉꯥꯏꯔꯤ ꯅꯨꯄꯤ ꯑꯗꯨꯁꯨ ꯐꯝꯗꯨꯅ ꯂꯩꯔꯝꯕꯒꯤ ꯃꯑꯣꯡ ꯑꯗꯨ ꯎꯕ ꯃꯇꯝꯗ ꯃꯈꯣꯏ ꯀꯤꯕꯅ ꯊꯛꯊꯛ ꯅꯤꯛꯄ ꯍꯥꯏꯕꯗꯨ ꯑꯣꯏꯈꯤ ꯃꯗꯨꯗꯒꯤꯗꯤ ꯅꯛꯁꯇ꯭ꯔꯁꯨ ꯍꯤꯡꯆꯥꯕꯤ ꯁꯥꯗꯨꯅ ꯃꯈꯣꯏꯕꯨ ꯑꯃꯃꯝꯇꯪ ꯑꯣꯏꯅ ꯇꯞ ꯇꯥꯅ ꯐꯨꯕ ꯍꯧꯊꯔꯛꯏ ꯁꯣꯝ ꯅꯥꯀꯟꯗꯅ ꯔꯕꯤꯅ ꯅꯨꯄꯥ ꯑꯗꯨꯒꯤ ꯍꯥꯏꯕꯗꯤ ꯁꯦꯟꯗꯣꯏ ꯆꯥꯕ ꯅꯨꯄꯥ ꯑꯗꯨꯒꯤ ꯃꯍꯥꯛꯀꯤ ꯀꯥ ꯑꯗꯨꯗ ꯆꯪꯂꯗꯨꯅ ꯈꯨꯡꯒꯪꯒꯤ ꯃꯤꯁꯤꯡꯒꯤ ꯆꯦ ꯆꯥꯡ ꯏꯅꯈꯤꯕꯁꯤꯡ ꯑꯗꯨꯕꯨ ꯂꯣꯏꯅ ꯄꯨꯗꯨꯅ ꯂꯥꯛꯏ ꯃꯈꯣꯏꯁꯤꯡ ꯑꯗꯨꯕꯨ ꯂꯣꯏꯅ ꯄꯨꯊꯔꯝꯕ ꯃꯇꯨꯡꯗ ꯅꯛꯁꯇ꯭ꯔꯁꯨ ꯔꯕꯤꯒꯤ ꯃꯅꯥꯛꯇ ꯂꯥꯛꯇꯨꯅ ꯆꯦ ꯆꯥꯡ ꯑꯗꯨ ꯐꯪꯂꯦ ꯍꯥꯏꯗꯨꯅ ꯃꯐꯝ ꯑꯗꯨꯗꯒꯤ ꯆꯦꯟꯈꯤ ꯃꯩ ꯂꯥꯛꯄ ꯃꯇꯝꯗꯗꯤ ꯁꯦꯟꯗꯣꯏ ꯆꯥꯕ ꯑꯗꯨꯒꯤ ꯃꯤꯁꯤꯡ ꯑꯗꯨꯅ ꯅꯪꯒꯤ ꯎꯄꯨ ꯑꯗꯨ ꯀꯅꯥꯒꯨꯝꯕ ꯑꯃꯅ ꯍꯪꯂꯝꯕ ꯃꯥꯜꯂꯤ ꯍꯥꯏꯗꯨꯅ ꯍꯥꯏꯔꯛꯏ ꯃꯗꯨꯗꯒꯤꯗꯤ ꯃꯈꯣꯏꯁꯨ ꯍꯥꯊꯨ ꯃꯍꯥꯛꯀꯤ ꯀꯥ ꯑꯗꯨꯗ ꯆꯦꯟꯁꯤꯜꯂꯛꯄ ꯃꯇꯝꯗꯗꯤ ꯆꯦ ꯆꯥꯡ ꯏꯅꯕꯁꯤꯡ ꯑꯗꯨ ꯂꯣꯏꯅ ꯄꯨꯈꯤꯗꯨꯅ ꯂꯩꯔꯝꯃꯤ ꯃꯗꯨꯗꯒꯤꯗꯤ ꯅꯨꯄꯥꯗꯨꯁꯨ ꯑꯩꯗꯤ ꯃꯨꯠꯂꯦꯗꯅ ꯃꯥꯡ ꯇꯥꯏꯗꯅ ꯍꯥꯏꯗꯨꯅ ꯀꯞꯇꯨꯅ ꯂꯩꯈꯤꯕꯅꯤ ꯅꯣꯡꯉꯥꯜꯂꯛꯄ ꯃꯇꯝꯗꯗꯤ ꯔꯕꯤ ꯑꯃꯁꯨꯡ ꯅꯛꯁꯇ꯭ꯔꯅ ꯈꯨꯡꯒꯪꯒꯤ ꯃꯤꯁꯤꯡ ꯑꯗꯨꯗ ꯃꯈꯣꯏꯒꯤ ꯏꯅꯈꯤꯕ ꯑꯦꯒ꯭ꯔꯤꯃꯦꯟꯒꯤ ꯆꯦꯁꯤꯡ ꯑꯗꯨ ꯂꯣꯏꯅ ꯄꯤꯊꯣꯛꯈꯤ ꯑꯃꯁꯨꯡ ꯋꯁꯨꯂꯤ ꯍꯥꯏꯔꯤꯕ ꯅꯨꯄꯥ ꯑꯗꯨꯒꯤ ꯄꯩꯁꯥ ꯅꯨꯡꯁꯥꯁꯨ ꯂꯣꯏꯅ ꯁꯤꯡꯈ꯭ꯔꯕꯅꯤ ꯍꯥꯏꯗꯨꯅ ꯍꯥꯏꯔꯛꯏ
ꯈꯨꯡꯒꯪꯒꯤ ꯃꯤꯁꯤꯡꯁꯨ ꯍꯔꯥꯎꯕꯅ ꯃꯊꯣꯏ ꯀꯥꯕ ꯍꯥꯏꯕꯗꯨ ꯑꯣꯏꯈꯤ ꯇꯟꯖꯥꯗꯨꯗ ꯋꯁꯨꯂꯤ ꯑꯃꯁꯨꯡ ꯃꯍꯥꯛꯀꯤ ꯃꯤꯁꯤꯡ ꯑꯗꯨ ꯃꯐꯝ ꯑꯗꯨꯗ ꯂꯥꯛꯏ ꯔꯕꯤꯅ ꯊꯣꯛꯂꯛꯇꯨꯅ ꯀꯔꯤꯒꯨꯝꯕ ꯅꯪꯅ ꯃꯐꯝ ꯑꯁꯤꯗ ꯂꯥꯛꯇꯨꯅ ꯀꯥꯔꯟ ꯇꯧꯔꯛ ꯇꯥꯔꯒꯗꯤ ꯅꯟꯗꯨꯅ ꯃꯃꯥꯡꯊꯛꯇ ꯄꯩꯁꯥ ꯂꯣꯏꯅ ꯄꯤꯈ꯭ꯔꯕꯅꯤ ꯍꯥꯏꯕꯒꯤ ꯋꯥꯐꯝꯁꯤꯡ ꯑꯁꯤ ꯑꯩꯈꯣꯏꯅ ꯂꯣꯏꯅ ꯈꯪꯏ ꯑꯗꯨꯒ ꯅꯪꯅ ꯑꯃꯨꯛ ꯆꯦ ꯄꯤꯊꯣꯔꯛꯇ꯭ꯔꯤꯕꯅꯤ ꯀꯔꯤꯒꯨꯝꯕ ꯃꯁꯤꯒꯤ ꯋꯥꯐꯝ ꯑꯁꯤ ꯈꯨꯡꯒꯪꯒꯤ ꯃꯤꯁꯤꯡꯅ ꯈꯪꯈꯤꯕ ꯇꯥꯔꯒꯗꯤ ꯅꯪꯕꯨ ꯐꯖꯅ ꯇꯣꯠꯈ꯭ꯔꯅꯤ ꯍꯥꯏꯗꯨꯅ ꯍꯥꯏꯔꯛꯄꯅꯤ ꯃꯗꯨꯗ ꯋꯁꯨꯂꯤꯅ ꯍꯥꯏꯔꯛꯂꯤꯕ ꯑꯁꯤ ꯅꯪꯒꯤ ꯆꯦ ꯆꯥꯡ ꯄꯨꯈꯤꯕꯗꯨꯗꯤ ꯀꯔꯤꯁꯨ ꯀꯥꯏꯗꯦ ꯑꯗꯨꯕꯨ ꯅꯈꯣꯏꯅ ꯄꯨꯈꯤꯕ ꯃꯇꯝꯗ ꯊꯪꯅꯕ ꯈꯨꯡꯒꯪꯒꯤ ꯆꯦ ꯆꯥꯡ ꯀꯌꯥꯃꯔꯨꯝꯁꯨ ꯄꯨꯗꯨꯅ ꯆꯠꯈ꯭ꯔꯦ ꯍꯥꯏꯗꯨꯅ ꯍꯥꯏꯔꯛꯏ ꯈꯨꯡꯒꯪꯒꯤ ꯃꯤꯁꯤꯡ ꯑꯗꯨꯗꯤ ꯃꯈꯣꯏꯒꯤ ꯏꯟꯅꯕ ꯆꯦ ꯆꯥꯡ ꯑꯗꯨ ꯂꯣꯏꯅ ꯌꯥꯔꯦ ꯍꯥꯏꯗꯨꯅ ꯃꯩ ꯊꯥꯗꯣꯛꯈꯤꯕꯅꯤ ꯃꯗꯨꯗ ꯊꯪꯅꯕ ꯈꯨꯡꯒꯪꯒꯤ ꯆꯦ ꯆꯥꯡ ꯏꯟꯅꯕꯗꯨꯁꯨ ꯌꯥꯎꯅ ꯃꯩ ꯊꯥꯈꯤ ꯃꯗꯨ ꯎꯔꯨꯕ ꯃꯇꯝꯗ ꯔꯕꯤꯅꯗꯤ ꯁꯣꯏꯈ꯭ꯔꯦ ꯁꯣꯔꯤ ꯍꯥꯏꯗꯨꯅ ꯍꯥꯏꯔꯛꯏ ꯁꯣꯔꯤ ꯍꯥꯏꯕꯅ ꯌꯥꯕ꯭ꯔꯥ ꯍꯥꯏꯗꯨꯅ ꯋꯁꯨꯂꯤꯅ ꯁꯥꯎꯗꯨꯅ ꯅꯪ ꯀꯩꯗꯧꯕ ꯌꯦꯡꯉꯨ ꯍꯥꯏꯗꯨꯅ ꯃꯍꯥꯛ ꯁꯥꯎꯗꯨꯅ ꯃꯐꯝ ꯑꯗꯨꯗꯒꯤ ꯆꯠꯈꯤ ꯔꯕꯤꯁꯨ ꯅꯪ ꯇꯧꯅꯤꯡꯕ ꯀꯨꯁꯤ ꯇꯧ ꯍꯥꯏꯗꯨꯅ ꯃꯍꯥꯛꯁꯨ ꯃꯨꯛꯇꯨꯅ ꯂꯩꯍꯧꯕꯅꯤ ꯃꯗꯨꯗꯒꯤꯗꯤ ꯔꯕꯤ ꯑꯃꯁꯨꯡ ꯅꯛꯁꯇ꯭ꯔ ꯊꯣꯡ ꯑꯃꯒꯤ ꯃꯈꯥꯗ ꯐꯝꯃꯤꯟꯅꯗꯨꯅ ꯋꯥꯔꯤ ꯁꯥꯗꯨꯅ ꯂꯩꯈꯤ ꯅꯛꯁꯇ꯭ꯔꯅ ꯍꯥꯏꯔꯛꯂꯤꯕꯁꯤ ꯈꯨꯡꯒꯪ ꯑꯃꯁꯨꯡ ꯈꯨꯡꯒꯪ ꯑꯁꯤꯗ ꯂꯩꯔꯤꯕ ꯃꯤꯁꯤꯡ ꯑꯁꯤ ꯑꯩꯅ ꯌꯥꯝꯅ ꯅꯨꯡꯁꯤ ꯃꯁꯤꯒꯤ ꯈꯨꯡꯒꯪ ꯑꯁꯤ ꯑꯩꯅ ꯌꯥꯝꯅ ꯅꯨꯡꯁꯤꯕ ꯍꯥꯏꯕꯗꯨ ꯑꯣꯏꯈ꯭ꯔꯦ ꯍꯥꯏꯗꯨꯅ ꯋꯥꯔꯤ ꯁꯥꯟꯅꯗꯨꯅ ꯂꯩꯈꯤ ꯁꯣꯝ ꯅꯥꯀꯟꯗꯗꯤ ꯍꯔꯤꯁ ꯚꯥꯏꯒꯤ ꯃꯅꯥꯛꯇ ꯐꯣꯔꯦꯅꯔꯁꯤꯡ ꯑꯗꯨ ꯂꯥꯛꯇꯨꯅ ꯃꯨꯔꯇꯤ ꯀꯥꯏꯗ ꯂꯩꯒꯦ ꯍꯥꯏꯗꯨꯅ ꯍꯪꯀꯠꯂꯛꯏ ꯃꯈꯣꯏꯅ ꯅꯣꯡꯃꯩ ꯄꯥꯏꯗꯨꯅ ꯍꯔꯤꯁ ꯚꯥꯏꯕꯨ ꯍꯥꯠꯂꯒꯦ ꯇꯧꯔꯛꯏ ꯃꯗꯨꯗꯒꯤꯗꯤ ꯐꯣꯔꯦꯅꯔ ꯑꯗꯨꯅ ꯄꯩꯁꯥ ꯑꯗꯨ ꯍꯟꯗꯣꯔꯛꯀꯦ ꯍꯥꯏꯕ꯭ꯔꯥ ꯅꯠꯇ꯭ꯔꯒꯅ ꯃꯨꯔꯇꯤꯗꯨ ꯄꯤꯒꯦ ꯍꯥꯏꯕ꯭ꯔꯥ ꯍꯥꯏꯗꯨꯅ ꯍꯥꯏꯔꯛꯏ ꯃꯗꯨꯗꯒꯤ ꯍꯔꯤꯁ ꯚꯥꯏꯅ ꯅꯪꯒꯤ ꯄꯩꯁꯥꯗꯣ ꯃꯇꯝ ꯈꯔ ꯄꯤꯌꯨ ꯁ꯭ꯇꯦꯆꯨꯗꯨꯁꯨ ꯐꯪꯂꯅꯤ ꯃꯍꯥꯛꯀꯤ ꯃꯃꯥꯟꯅꯕꯗꯨ ꯑꯩꯅ ꯐꯥꯔꯛꯂꯕꯅꯤ ꯍꯥꯏꯗꯨꯅ ꯍꯥꯏꯔꯛꯏ ꯃꯃꯥꯟꯅꯕꯗꯨ ꯀꯗꯥꯏꯅꯣ ꯍꯥꯏꯗꯨꯅ ꯐꯣꯔꯦꯅꯔ ꯑꯗꯨꯅ ꯍꯪꯉꯛꯏ ꯃꯃꯥꯟꯅꯕꯗꯨꯁꯨ ꯃꯌꯥꯝꯅ ꯄꯨꯔꯗꯨꯅ ꯂꯥꯛꯏ ꯃꯗꯨꯗꯒꯤꯗꯤ ꯐꯣꯔꯦꯅꯔ ꯑꯗꯨꯅ ꯒꯤꯔꯤꯗ ꯈꯨꯄꯥꯛꯅ ꯊꯥꯔꯗꯨꯅ ꯁ꯭ꯇꯦꯆꯨ ꯑꯗꯨ ꯀꯗꯥꯏꯗ ꯂꯩꯒꯦ ꯍꯥꯏꯗꯨꯅ ꯍꯪꯉꯛꯏ ꯒꯤꯔꯤꯁꯨ ꯁꯥꯎꯔꯗꯨꯅ ꯑꯩꯕꯨ ꯂꯥꯏꯁꯪꯗ ꯌꯥꯟꯕ ꯀꯥꯡꯁꯤꯒꯤ ꯇꯥꯏꯞꯇ ꯑꯃ ꯂꯥꯛꯇꯨꯅ ꯌꯩ ꯍꯥꯏꯗꯨꯅ ꯁꯥꯎꯔꯛꯇꯨꯅ ꯐꯣꯔꯦꯅꯔ ꯑꯗꯨꯕꯨ ꯀꯥꯎꯊꯠꯂꯗꯨꯅ ꯅꯣꯡꯃꯩ ꯑꯗꯨ ꯃꯨꯟꯈꯤ ꯃꯗꯨꯗꯒꯤꯗꯤ ꯃꯍꯥꯛꯅ ꯅꯣꯡꯃꯩꯗꯨ ꯄꯥꯏꯔꯕꯅꯤꯅ ꯐꯣꯔꯦꯅꯔꯁꯤꯡꯗ ꯀꯤꯍꯜꯂꯗꯨꯅ ꯃꯐꯝ ꯑꯗꯨꯗꯒꯤ ꯆꯦꯜꯍꯟꯈꯤ ꯍꯔꯤꯁ ꯚꯥꯏꯁꯨ ꯃꯍꯥꯛꯀꯤ ꯃꯊ꯭ꯋꯥꯏ ꯀꯟꯕꯤꯔꯕꯅꯤ ꯍꯥꯏꯗꯨꯅ ꯒꯤꯔꯤꯕꯨ ꯊꯥꯒꯠꯂꯗꯨꯅ ꯀꯔꯤ ꯆꯥꯅꯤꯡꯉꯤ ꯍꯥꯏꯗꯨꯅ ꯃꯍꯥꯛꯀ ꯌꯥꯝꯅ ꯅꯨꯡꯁꯤꯅꯕꯒꯤ ꯃꯑꯣꯡ ꯑꯃꯁꯨ ꯑꯩꯈꯣꯏꯗ ꯎꯠꯂꯤ ꯅꯣꯡꯃꯗꯤ ꯔꯕꯤ ꯑꯃꯁꯨꯡ ꯅꯛꯁꯇ꯭ꯔ ꯅꯟꯗꯨꯒꯤ ꯃꯌꯨꯝꯗ ꯂꯥꯛꯄ ꯃꯇꯝꯗ ꯃꯌꯨꯝ ꯑꯗꯣ ꯌꯥꯝꯅ ꯅꯥꯟꯅ ꯀꯦꯗꯨꯅ ꯂꯩꯕꯒꯤ ꯃꯑꯣꯡ ꯑꯗꯨ ꯎꯕ ꯃꯇꯝꯗ ꯔꯕꯤ ꯑꯃꯁꯨꯡ ꯅꯟꯗꯨꯅ ꯀꯔꯤ ꯂꯩꯔꯒꯦ ꯌꯨꯝ ꯑꯁꯤꯕꯨ ꯑꯁꯨꯛ ꯌꯥꯝꯅ ꯅꯥꯟꯅ ꯀꯦꯔꯤꯕꯁꯤꯕꯨ ꯍꯥꯏꯗꯨꯅ ꯍꯪꯉꯤ ꯃꯗꯨꯗꯒꯤꯗꯤ ꯃꯄꯥ ꯑꯃꯁꯨꯡ ꯃꯃꯥꯗꯨꯅ ꯑꯩꯈꯣꯏꯒꯤ ꯅꯥꯏꯇꯣꯝ ꯄꯣꯛꯆꯕ ꯅꯟꯗꯨꯒꯤ ꯑꯦꯡꯒꯦꯖꯃꯦꯟ ꯇꯧꯗꯣꯔꯕꯅꯤ ꯍꯥꯏꯗꯨꯅ ꯍꯥꯏꯔꯛꯏ ꯃꯍꯥꯛ ꯂꯨꯍꯣꯡꯕꯤꯔꯒꯦ ꯍꯥꯏꯗꯨꯅ ꯈꯜꯂꯦ ꯍꯥꯏꯗꯨꯅ ꯃꯃꯥ ꯃꯄꯥꯅ ꯍꯥꯏꯔꯛꯄꯅꯤ ꯋꯥꯍꯩꯗꯨ ꯇꯥꯕ ꯃꯇꯝꯗ ꯅꯟꯗꯨ ꯑꯃꯁꯨꯡ ꯔꯕꯤꯗꯤ ꯀꯔꯤꯅꯣ ꯇꯧꯔꯤꯁꯤꯕꯨ ꯍꯥꯏꯗꯨꯅ ꯃꯈꯣꯏ ꯆꯃꯝꯅꯗꯨꯅ ꯂꯩꯈꯤ ꯅꯟꯗꯨꯒꯤ ꯃꯃꯥꯅꯗꯤ ꯅꯪ ꯐꯤꯔꯣꯜ ꯐꯖꯕ ꯁꯦꯠꯂꯨꯔꯣ ꯅꯨꯄꯥ ꯃꯌꯨꯝꯅ ꯅꯪꯕꯨ ꯌꯦꯡꯕ ꯂꯥꯛꯇꯣꯔꯕꯅꯤ ꯍꯥꯏꯗꯨꯅ ꯃꯍꯥꯛꯄꯨ ꯀꯦꯕꯤꯗꯨꯅ ꯂꯩꯕꯅꯤ ꯃꯗꯨꯗ ꯅꯟꯗꯨꯅ ꯑꯩꯗꯤ ꯔꯕꯤ ꯅꯨꯡꯁꯤ ꯍꯥꯏꯒꯦ ꯇꯧꯕ ꯃꯇꯝꯗ ꯃꯃꯥꯗꯨꯁꯨ ꯋꯥ ꯑꯗꯨꯕꯨ ꯊꯠꯂꯗꯨꯅ ꯔꯕꯤꯁꯨ ꯅꯪꯒꯤ ꯂꯨꯍꯣꯡꯕ ꯌꯥꯎꯗꯣꯔꯤꯕꯅꯤ ꯂꯨꯍꯣꯡꯕ ꯂꯣꯏꯗꯅꯒ ꯊꯥꯕ ꯌꯥꯄꯣꯟꯇꯦ ꯍꯥꯏꯗꯨꯅ ꯋꯥꯗꯨ ꯀꯛꯈꯤ ꯋꯥꯍꯩ ꯑꯗꯨ ꯇꯥꯕ ꯃꯇꯝꯗ ꯅꯟꯗꯨ ꯀꯔꯤꯝꯇ ꯍꯥꯏꯖꯕ ꯉꯝꯈꯤꯗꯦ ꯃꯍꯥꯛ ꯎꯄꯥꯏ ꯂꯩꯇꯅ ꯃꯪꯉꯒ ꯃꯈꯣꯏꯒꯤ ꯁꯨꯃꯥꯡ ꯑꯗꯨ ꯊꯣꯛꯂꯛꯇꯨꯅ ꯐꯝꯈꯤ ꯃꯐꯝ ꯑꯗꯨꯗ ꯂꯩꯔꯤꯕ ꯅꯨꯄꯤꯁꯤꯡ ꯑꯃꯁꯨꯡ ꯃꯃꯥꯅꯗꯤ ꯕꯣꯔ ꯑꯣꯏꯗꯣꯔꯤꯕꯁꯤ ꯑꯃꯨꯛꯇ ꯌꯦꯡꯉꯨ ꯍꯥꯏꯗꯨꯅ ꯍꯥꯏꯔꯛꯏ ꯃꯗꯨꯗ ꯅꯟꯗꯨꯁꯨ ꯌꯦꯡꯅꯤꯡꯗ ꯃꯃꯤꯠ ꯌꯥꯡꯈꯠꯂꯛꯄ ꯃꯇꯝꯗꯗꯤ ꯃꯍꯥꯛꯀꯤ ꯃꯃꯥꯡꯗ ꯐꯝꯗꯨꯅ ꯂꯩꯔꯝꯃꯤꯕꯁꯤ ꯑꯇꯩ ꯀꯅꯥꯝꯇ ꯑꯣꯏꯔꯝꯗ꯭ꯔꯦ ꯔꯕꯤ ꯑꯣꯏꯗꯨꯅ ꯂꯩꯔꯝꯃꯤ ꯔꯕꯤ ꯑꯣꯏꯕꯒꯤ ꯃꯑꯣꯡ ꯑꯗꯨ ꯎꯕ ꯃꯇꯝꯗꯗꯤ ꯅꯛꯁꯇ꯭ꯔꯁꯨ ꯍꯔꯥꯎꯕꯅ ꯂꯣꯏꯈꯤ ꯅꯟꯗꯨꯒꯤ ꯃꯄꯥꯅ ꯔꯕꯤꯗ ꯍꯥꯏꯔꯛꯏ ꯑꯩꯒꯤ ꯏꯆꯥꯅꯨꯄꯤꯅ ꯅꯪ ꯄꯥꯝꯃꯤ ꯍꯥꯏꯕꯁꯦ ꯑꯩꯅ ꯍꯥꯟꯅꯅ ꯈꯪꯉꯕꯅꯤ ꯅꯉꯣꯟꯗꯒꯤ ꯍꯦꯟꯅ ꯐꯕ ꯃꯔꯤꯕꯨ ꯀꯗꯥꯏꯗ ꯊꯤꯔꯨꯒꯅꯤ ꯍꯥꯏꯗꯨꯅ ꯍꯥꯏꯔꯛꯏ ꯑꯁꯣꯝ ꯅꯥꯀꯟꯗ ꯁꯔꯒꯗꯗꯤ ꯃꯤꯆꯝ ꯑꯃꯗ ꯂꯥꯏꯒꯤ ꯃꯆꯥ ꯌꯛꯁꯔꯥꯖꯒꯤ ꯃꯆꯥꯅꯨꯄꯤꯁꯤꯕꯨ ꯀꯔꯝꯅ ꯍꯣꯡꯗꯣꯔꯤꯕꯅꯣ ꯍꯥꯏꯗꯨꯅ ꯃꯃꯥꯒ ꯃꯄꯥꯒ ꯑꯗꯨ ꯁꯥꯎꯗꯨꯅ ꯂꯩꯈꯤ ꯃꯗꯨꯗꯒꯤꯗꯤ ꯌꯛꯁꯔꯥꯖꯅ ꯒꯔꯨꯔ ꯍꯥꯏꯔꯤꯕ ꯎꯆꯦꯛ ꯑꯁꯤꯕꯨ ꯀꯧꯈꯤ ꯒꯔꯨꯔꯗ ꯃꯍꯥꯛꯅ ꯍꯥꯏꯔꯛꯂꯤꯕ ꯑꯁꯤ ꯑꯩꯒꯤ ꯏꯆꯥꯅꯨꯄꯤ ꯅꯛꯁꯇ꯭ꯔ ꯑꯗꯨ ꯄ꯭ꯔꯤꯊꯤꯕꯤ ꯀꯣꯏꯕ ꯆꯠꯈꯤꯕꯅꯤ ꯑꯗꯨꯕꯨ ꯃꯐꯝ ꯑꯗꯨꯗ ꯂꯩꯔꯤꯕ ꯃꯤꯁꯤꯡ ꯑꯗꯨꯅ ꯃꯍꯥꯛꯄꯨ ꯁꯨꯝꯍꯠꯈꯤꯗꯨꯅ ꯃꯐꯝ ꯑꯗꯨꯗ ꯃꯍꯥꯛ ꯅꯨꯡꯁꯤꯕ ꯍꯥꯏꯕꯗꯨ ꯑꯣꯏꯈ꯭ꯔꯦ ꯃꯍꯥꯛ ꯁꯔꯒꯂꯣꯛ ꯑꯁꯤ ꯊꯥꯗꯣꯛꯂꯒꯦ ꯍꯥꯏꯕ ꯐꯥꯎꯕ ꯂꯦꯞꯂꯦ ꯃꯗꯨꯗꯒꯤꯗꯤ ꯌꯛꯁꯔꯥꯖꯅ ꯂꯤꯛ ꯑꯃ ꯄꯨꯊꯣꯔꯛꯏ ꯃꯁꯤꯒꯤ ꯂꯤꯛ ꯑꯁꯤ ꯑꯩꯒꯤ ꯏꯆꯥꯅꯨꯄꯤꯒꯤ ꯃꯉꯛꯇ ꯁꯤꯍꯜꯂꯨ ꯀꯔꯤꯒꯨꯝꯕ ꯃꯁꯤ ꯍꯦꯛ ꯁꯤ ꯇꯥꯔꯒꯗꯤ ꯃꯍꯥꯛꯅ ꯄ꯭ꯔꯤꯊꯤꯕꯤꯕꯨ ꯂꯣꯏꯅ ꯀꯥꯎꯈ꯭ꯔꯒꯅꯤ ꯑꯗꯨꯒ ꯑꯩꯈꯣꯏꯒꯤ ꯂꯩꯕꯥꯛꯇ ꯑꯩꯈꯣꯏꯒꯤ ꯁꯔꯒꯗ ꯑꯃꯨꯛ ꯂꯥꯛꯇꯣꯔꯤꯕꯅꯤ ꯍꯥꯏꯗꯨꯅ ꯍꯥꯏꯔꯛꯏ ꯃꯇꯧ ꯑꯗꯨꯗꯒꯤꯗꯤ ꯒꯔꯨꯔꯁꯨ ꯂꯤꯛ ꯑꯗꯨ ꯄꯨꯔꯗꯨꯅ ꯄ꯭ꯔꯤꯊꯤꯕꯤꯗ ꯂꯥꯛꯏ ꯄ꯭ꯔꯤꯊꯤꯕꯤꯗ ꯃꯍꯥꯛꯅ ꯕꯥꯕꯥ ꯑꯃ ꯁꯥꯗꯨꯅ ꯃꯐꯝ ꯑꯗꯨꯗ ꯂꯥꯛꯂꯤꯕ ꯃꯤ ꯀꯌꯥꯒꯤ ꯂꯥꯏꯐꯥꯎ ꯐꯥꯎꯗꯨꯅ ꯂꯩꯕꯅꯤ ꯅꯨꯃꯤꯠ ꯑꯗꯨ ꯔꯕꯤ ꯑꯃꯁꯨꯡ ꯅꯛꯁꯇ꯭ꯔꯁꯨ ꯑꯁꯨꯝ ꯃꯈꯣꯏꯒꯤ ꯃꯟꯗꯤꯔ ꯑꯗꯨꯗ ꯀꯣꯏꯕ ꯂꯥꯛꯄ ꯖꯒꯥ ꯑꯗꯨꯗ ꯒꯔꯨꯔꯁꯨ ꯃꯈꯣꯏꯕꯨ ꯊꯦꯡꯅꯅꯕꯒꯤꯗꯃꯛꯇ ꯃꯈꯣꯏꯒꯤ ꯃꯃꯥꯡꯗ ꯐꯝꯖꯤꯟꯗꯨꯅ ꯂꯩꯈꯤꯕꯅꯤ ꯃꯐꯝ ꯑꯗꯨꯗ ꯃꯈꯣꯏꯅ ꯆꯪꯉꯛꯄ ꯃꯇꯝꯗ ꯒꯔꯨꯔꯅ ꯅꯈꯣꯏ ꯑꯅꯤꯁꯤ ꯂꯨꯍꯣꯡꯒꯗꯕꯒꯤ ꯉꯥꯏꯗꯨꯅ ꯂꯩꯔꯕꯅꯤ ꯑꯗꯨꯕꯨ ꯅꯈꯣꯏꯒꯤ ꯂꯨꯍꯣꯡꯕ ꯃꯇꯝꯗ ꯑꯌꯦꯠ ꯑꯄꯟ ꯀꯌꯥꯝ ꯂꯥꯛꯀꯅꯤ ꯂꯨꯍꯣꯡꯂꯕ ꯃꯇꯨꯡꯗꯁꯨ ꯑꯋꯥ ꯑꯅꯥ ꯀꯌꯥ ꯃꯔꯨꯝ ꯅꯪꯒꯅꯤ ꯍꯥꯏꯗꯨꯅ ꯍꯥꯏꯔꯛꯏ ꯃꯁꯤꯒꯤ ꯂꯤꯛ ꯑꯁꯤ
नुपी मचा असिदा सिबियु अदु इतरगदि नखोइगी युम्बान पुंसी अदु याम नुंगाइगनि हाइदुना हाइरे मफम मदुरा नुपा अमदि गरुरना पोरक्लिबा लिक अदु माकी नुपी सिबि तारगदि माकी नुपी जाथिबदु ज्ञान तारकनि हाइदुना महांगना लिक अदुबु गरुरगी मखुतगी मुंदना पुखि अमसुंग महांगना चेलक्तुना माकी नुपी दुदा सिजनबा मतमददि माकी नुपी दुदि हानदि इसौ लांगमनि अदुबु हंदक्ति माकी नुपा अदुबु फुथबा हौरे सुमचिना ताना ताना दुना कनबा हौरे तंजादुदा गरुरा सुमफम अदु लाक्तुना नुपी अदुबु माकी जादुना चपला फनकी अमसुंग लिक अदुबु पुदुना थोलै मदुदगिदि नुपा अदुना गरुरदा हंगे मफम अदुदा नंगनदि मसिगी लिक असि सि तारगदि नुपी सिंग असि ज्ञान तागनि हाइदुना हारकपनि इमुंग नुंगाइगनि हाइदुना हारकपनि अदुबु अगी नुपीनदि अइबु फुरिसे करगिनो हाइदुना हंगे मदुरा गरुरना हारे लिक असि सिगदब मी अदुना खक्त सिगदबनि करिगुम अतोप मिसक अमना सिरु तारगदि मसिगी इफेक्ट असे अमगा अमगा अमता मानरोय अमदना अमा ओइगनि अमदना अमा ओइगनि हारमदना महाक मफम अदुरगी थोलै नोंमदि रवि अमसुंग नक्षत्र अदु बतोन तौब चतप मतमदा मखोयनी वारी सानदुना लाई नक्षत्रना हारे करिगुम्बा खोयनी सि लोहंब तारगदि अई अमु हना मूर्ति ओइररोय नुपी ओंदुना दमक लेरनी हाइदुना हारे अदुलि याम फबै वाफमनिने हाइदुना रविना हारे रविना वखतारै याम नुंगाबि वारी अमदि अखोयनी सि खुंगंग सिदगी अमता नते नंगसु नते अइसु नते अदुबु खुंगंग सिदा लोहंदुरिबनि हाइदुना हारे वहाय अदु कनागुम्बा मिसक अमना ताखि पावदु पोरक्तुना मफम अदुगी सेंदोय जाबा नुपादु तमखि मखोय मिसिंगनदि नंदु असि नक्षत्रगा मसक चप मानरिसिबु नंदु अदुम वरंगनि हाइदुना हारे अदुबु वसुली नदी पृथ्वीदा सक मानबसि मियोय तरे लेबनि मरम अदुना मसक मानबु वरंगनि हाइदुना हारे मरम अदुना महाना लमन खुंगनि मखोयगी लोहम थुगाइगनि हाइदुना हारे लोहम नुमित अदुदा मफम अदुदा यु गावबु नुपा अमा लेबनि मागसि तसेंगना हाइतरगदि हुरानबा मिसकनि मफम अदुदा लाक्लिबा मिसिंग अदुगी सना लुपा हुरानगनि हाइदुना महाना सना लुपा सिंग येंगबा हौरे तंजादुदा मफम अदुदा गरुरा सुलाई गेट अदुदा चंगे तवु मतमदा मबोक थेंगनदुना मबोक तहरे नंगी नसुनुपिना लोहंदुरिबासि जोगो यामना चारारोय अवाबा क्या तारगनि हाइदुना हारे मबु अदुदी बाबादुना हारक्लिबा वफम अदु थाजखि अदु तरगदि करि तौजोगे हाइदुना माना गरुरादा हंगबा मतमदा मसिगी लिकसि नंगी नसुनुपिदा सेबियु अदु ओइतरगदि लोइना फबा ओइरगनि हाइदुना हारे हनुबीदुसु लिक अदु पुरदुना असुम असुम लाकु मतमददि हुरांबा अदुना माकी मखुत यावरिबा लिक अदु उखि महानसु हनुबीदुबु कोदान तानरे हनुबीना असुम असुम लाकु मतमदा मफम अदुदा नुपी अमना अंगा अमा पमदुना लेबनि महा वाशरूम दमता चंगुगे अंगा असि अमता पाबिरमु हादुना अहल अदुदा हाइबदि नंदुगी मबु अदुदा सिनाबनि लिक अदु महाना मख्वांगनि येपसलदुना अंगा अदुबु पामी तंजा अदु लौरदुना हुरांबा अदुना लिक अदुबु हुरांदुना पुखि मदुरगी नुपीदु थोलक्तुना अंगा अदु सिनरबा मतुंगदा मबोना मख्वांगनि येबलिबा सना अदु कदादा चक्रगे हादुना कुइति थिबा हौरे लोहंबा मदुदा वसुली अमसुंग माकी मिसिंग अदु लाक्तुना नंगी नचानपी सिगी लोहंबसि यारोय हादुना हारे मपानदि करिगिनो हादुना हंगबनि वसुलीना नंगी नचानपी सि नंदु नति हादुना हारे मफम अदुरा लेरिबा रबिदा हंगु हादुना सु हारे रबिसु मफम अदु चंगखिलै मदुरगिदि रबिसु करिमता खुमखिदे नंदुदा नंगु नंदुरानि हादुना हंगी नंदुसु करिमता खुमखिदे तंजादुदा हुरांबदुसु पाखत पाखतुना मान लिक अदु पायुन लाक्तुना मफम अदुरा लेरिबा मी मका थेंगाइनबा मतमददि लिक अदु पाइथोरक्तुना वसुलीगी मंगलता ताखि वाहायदु ताबदगिदि नंदु असि नंगी नचानपी नते खुंगंग असिगी मचानपीनि हाइदुना हारे माकी लोहंबदा अइसु मतिंग पांगदुलिबन हाइदुना माक्सु लिक अदुगी मयाइना अफब थबक क्यामनु तौबा हौरे मदुदगिदि वसुलीगी लामिनरिबा मिसिंग अदुदि वसुलीना तौरिबा मौंग अदु उबा मतमदा यामना गक्पा हाइबदु ओइखि मदुदगिदि लिक अदुगी मयाइना वसुलीसु लोहंबसि अइ खुना तौजगे ngasi hongduriba lohongbasi yamna chawno honggadabani haidun hare mana mahaki mising adusu thabak sintorei madurigidi mahaki metuna karina bhaina no tobirisibo nandi party change tawtholene mudura wasuli nare party di tawningu matamda tawye adubu lohongbadi pungkham chana tawgadabani haidun hare madurigidi wasulina mafam madura lakliba mising adusu welcome tawduna leiki huran baduna wasuli dugi mangalta siribalik adu uraduna wasuli gi matungda queen nare वसुलीसु हुरांबदुग हाना खंगनखिबा मतौ अदुगुमना वारी सनरei हुरांबदुदि करिनो मा तोरिसिबा हाइदुना गक्तुन लेखि मदुदगिदि वसुलीगी मी चंगछलक्तुना नंग मा खंगनब्रा हाइदुना हंगी हुरांबदुसु खंगनदि हाइदुना मफम मदुरगी सतखि
मधुरगिसु मफम मधुर गिरी लाई गिरीना लाक्लिबसी हरीश भाईना पुदुना लाक्पनी माकी स्टेच्यू दु कदाइदा लैगे हाइदुना हंकलई पैसा पीगे हाइबरा स्टेच्यू दु पीगे हाइदुना हंगदुना लैबनी लुहोंबा लै कोना वारी सनसी हाइदुना हाइरे अदुबु हरीश नदी रवि उफुगे हाइदुना तौरे तंजा दुदा वसूली दु चंगचलक्तुना करिगुंबा नंगना मागा नुंगाइतबा लैतरगसु मयामबा ओरिबा इंगोंदा गानो माकी प्रॉब्लम खुदिमा असि आइना लोइना सॉल्व तौगुनी हाइदुना हाइरे मागी कॉलर पाइबि महोता आई कॉलर ओइना पाइबि हाइदुना हाइरे मधुरगी हरीश नाइरे माना आई मूर्ति बुसु मांगनले करोड़ अहुम अमसु मांगनलबनी करिगुंबा माना मूर्ति पीदबा तारगदि मापु खुदक्ता हाकनि हाइदुना नोंगै पुथोरे मधुरगी नोंगैदु वसूलीना मुनखी अमसुंग हरीश नमदुना लेखी मसुम तौदुना वसूली अमसुंग हरीश भाई मवानी फुनबा हौरे नोंगैदु असुमजु फुनरकपदगि मफम अदु तादुना लेहौवी गिरीना मखोइनीना तौरिबा मतवसु करिनो हाइदुना खन्नुना लेहौवी वसूली अमसुंग हरीश भाई मवानी फुनरकपदगि लेक अदु सोइखिदुना वसूलीदगी हरीश भाईदा मुसिखी मधुरगी वसूली सु ग्यान तारे लुहोंबसी यारो हाइदुना महाना मुथिंबा हौरे मधुरगी हरीश भाई सु लेक अदु सिरबनिना लेक अदुगी मयाइना माक्सु अफबा मी ओरे रवि अमसुंग गिरी तुमिना थोके तबो मतवदुदा हरीशना मखोइनीबु खामखी मधुर रवि नारे भाई नंगी स्टेच्यू दो आई नुमिनी की मनुंग पिरागी हाइदुना हाइरे मधुदा हरीश भाईना मु हाइरे नंगी स्टेच्यू दुदी कोना थमख्रो यारे लुहोंबसिने हेने मरुनी नंग हाना लुहोंग हाइदुना हाइरे मधुदगी वसूली चंगचलक्तुना लुहोंदुरिबा नुपीसी नंदु नति हाइदुना हाइरे हरीशना मु हाइरक्लिबासिना चुमी मा नंदु नति मागसी मिसेस रविनी हाइदुना हाइरे वसूली का चमिनरिबा नुपादुना हाइरे हौजिति भूत असे वसूलीदगी हरीशना मु चंख्रमाले हाइदुना हाइरे मधुरगी वसूलीना मसिगी लुहोंबसी करमना होंगी येंगु हाइदुना साउदुना चंगचलक्पा मिकुबदुदा हरीश भाईना माकी कॉलर पाइरदुना थाकले नंगना मफम असिगी लोकल गुंडा ओइतरगसु आइदी इंटरनेशनल गुंडा ने हाइदुना हाइरे असुम तौदर मखोय मसेल पंफुदा फुनरकपनी मधुदगी मखोयसु असुम फुनरकपदगी स्टेयर अदुदगी मखोय लोइना मु उंधरे तंजा अदु लोदुना हुरांबदुना चंगचलक्तुना हरीश की मगक्तगी लिक अदु मुलई लिक अदुसु सोइदना मुसु पाइथोखिदुना गिरीगी मगक्ता ताखी हुरांबदुना नखोयनीना फुनरिबसि करिगिनो हाइदुना हांगी अमसु स्टेच्यू लौबा लाक्पनी अमना मरोमा लुहोंबा थुगाइबा लाक्पनी हाइदुना हाइरे अलुइ तारगदि नखोय मसे फुनदुरी महुता रविदी चेंखिदुरे मा ओइना फुलसु अपंग सिंगसिदे हाइदुना यु ngawduna चखी गिरीगी मगक्ता लिक अदु तारबनिना हौजिति गिरीसु शक्ति यामना पाइबा मी अमा ओइखी मरमदुना महाना मफम अदुर लेरिबा हरीश की मी अमसुंग वसूली मी सिंग अदुबु तपताना फुथरे मकोइबु तपताना फुबा लोरे मतुंगदा लाइन अमदा लेफलदुना ट्रेन सालुदुना मफम अदुदगी चटखी तंजादुना मफम अदुरा गरुरसु संखिलई गरुरना संखिलक्तुना गिरीगी मगक्तगी लिक अदु पुदुना चटखी लिक अदु हे पुबदगी गिरीसु मफम अदुरा लेखथदुना लेहवी लुहोंबगी विधिदु तौरिगे मिखुबदुदा कैना कौरो हाइदुना पंडित अदुना हाइरे मधुरी रविसु कैना कौबा लाई तंजादुरा कैना लेरिबा कादुदा गरुरसु परप चंगई अमसुंग महाना लिक अदुबु नक्षत्रगी मगक्ता सिजली नंदी मफम असिदा कदौबा लाक्लिबनो अइना मफम असिदा करमना लेरमिबनो हाइदुना नक्षत्रना गरुरदा हंगई मधुर गरुरना हाइरे नंग असि मफम असिदा कोइबा लाक्पनी अदुबु नंगी नपाना नंगबु मफम असिदगी लौसु हाइदुना थरक्लिबनी हाइदुना नक्षत्रदा गरुरना हाइरे गरुरगी वफम सिंगदु तारबनीना नक्षत्रसु मफम अदुदगी गरुरगी मतुंग इनदुना लाक्पनी गरुरना नक्षत्र पुखिबगी मतौदु रविना उहौवी मरमदुना नक्षत्रबु रविना कोइतान तानजरे गरुरना नक्षत्रबु अहांगबा मफम अमदा पुदुना लाई कनामता लैतबा मफमनी करिगिनो हाइबा मतमदा गरुरदु उसेक ओथोक्तुना नक्षत्रबु मफम अदुदगी पुना पिदमतनी मी कनामता उहनिंगदबगिनी मफम अदुदा रविसु संखिलई रविसु नक्षत्र के मनालता चंगचलक्तुना नंग चलिबसे कदाइदनो हंगी मधुर नक्षत्रना नंग कनानो हाइदुना हंकलई करिनो नंग nganglibasiबो हाइदुना हंगमनी अखोइनी लुहोंगदबगी ngaiduna लेरे अदुगा नंग nganglisiबो करिनो हाइदुना हाइरे मधुर गरुरना हाइरे नंग असि इचम चम मी मोरगा नंगना लागी मसागा लुहोंगनबो होनरिनि हाइदुना हाइरे मसिगी लुहोंगबसि ओइथोक्तबनी हाइदुना गरुरना हाइरे मधुरगिदी रविसु सावदुना गरुरबु इल्लदुना लुहोंगनी हाइदुना हाइरकपनी गरुरसु महाकी मसादु फंतोक्लदुना रविदे अटेक तौरे गरुरना रविबु यामना तमथीना फुखी महाकी सोकपदु उबा मतमदा नक्षत्रगी ममितगी मपी तारे नक्षत्रना खामलगा हाइरे नहाना महाकु फुबा मतमदा अगी मित्तगी पिरांग सिंथरक्लिबसे करिगिनो मधुरा रविना हाइरे नंगना अइबु नुसिबगिनी हाइदुना हाइरे गरुरना हाइरे नंगदी मईदगी हौरकपनी अदुगा कलक मिहौबा अपामबतना थल्लबा मिसक अमनी कैसु लैतबा मिसकनी अदुगा नंगना गंधर्वगी मचानपी नुसिबकसु सारिनी हाइदुना हाइरे
नुसीबददी मियोइबा अमसुंग लाइगा करिमता खेनदे पृथ्वी वगैरह सर्गलोक वगैरह नुसीबदगी हेना कनबा शक्ति अमता लेते हाइदुना महाना गरुरदा खुद थाबा हौरे मदुरगिदी गरुरना महाकु यामना तमथिना फुरे अमसुंग लेबाक मखादा महाकु नमसिंदुना थमखि गरुरसु महाकी उचेकी मोंग ओंथोरे अमसुंग नक्षत्रबु मफम मदुरगी पुदुना सखिगा तवे नक्षत्रगी महक्ता सिखिबा लेकदु महाना ममांग थक्ता वसूलीगी महक्तासु सिखि अमसुंग हरिसबागी महक्तासु सिखि महाकी मसक अदु ममांग थक्तासु उख्रबनी बावा सादुना लेकदु मंगवंदसु सियनबा होनखिबनी वरिसिंग अदु निसिंगकपदगिदी रविना नक्षत्रगी महक्ता सिरिबा लेकदुबु लौथोखि अमसुंग नक्षत्रबु मखादा पुथरखि गरुरना चेसलक्तुना रवि उफुगे तब मिकुबदुदा नक्षत्रना महाकु खामखि हाइबदि ऑर्डर तौथरखिबनी नक्षत्रना हरे आई महाकु नुक्सी अमसुंग महाका पुंसी चुप्पसी लेलनी हाइदुन हरे वहायुता मतमदा गरुरदी यामना नखि मतवदुदगिदी रविना लेकदुबु उत्खि हाइबदि लेकसी लौथोय हाइदुन मंगुन उत्खिबनी मदुरी गरुरना हरे सर्गगी नुंगाइबसिंग अदुबु होंतोक्तुना पृथ्वीदा महाका लुहोंद्रिबसि करिगिनो मदुर नक्षत्रना हरे सर्गा हाइबसिदी मथक्ता लैबा नते मखादसिदा लैरिबनी मफम मसिदा लैरिबा मीसिंग असिदा नुक्सिबा लै अमसुंग मखोइदी इमोशन लैबा मी ngaktani मफम असिदा मरि मता लै मरुपसिंग लै लोइना नुंगाइना लैरिबनी ईश्वरनदी सर्गसी मियोइबगी पृथ्वी सिदा सादुना थममबनी मफम असिदादी अवाबदसु पैथोकनरिबनी नुंगाइतबा क्यादसु नुंगाइबा फाउनरिबनी मरमदुना नंग मफम असिदगी चटखो हाइदुना नक्षत्रना गरुरा लहरे गरुरसु उपाय लेत्रबनिना फरे नंगनबु अदुमना खंतारगदी पुंसी चुप्पा मंगोलोइदुना नंगी नुपागी सेवा फंगजबु अयु हारमदुना महाक मफम अदुदगी चटखि सर्गलोक्तना ममागा मपागा लेमिनदुना ममादुना मपादुना हंगी अखोगी चानुपीगी मरायब असिबु असुमना तमनबरा मदुदा गंधर्व राजना हरे आइगी चानुपी सिदी पुरा मी ओलबनी मरमदुना महाकी पुंसी दु हिंगबा लोरबा मतुंगदा महाक सर्गदा अमु हलकनी मदुकांदा नंगी नचानुपी से अमु फंगदुरिबनी मतम मधु फाउबदी महाक मी ओइना दुमक हिंगदुना लेरनी हाइदुना हरे महाक असि हौजिकती पुरा मी ओलबनी करिगुबा मी ओइतारगदी अना येक अमसुंग महाक करम काना सिगनी हाइबसिजु लेबलबनी मरमदुना महाक हलफा फाउबदी ngairisi हाइदुना हरे असोमना कंदना नक्षत्र अमसुंग रवि अदु लुहोंदुना नुंगाय फना पानखि मतंग असिना मूवी सि लोइसंखि मूवी सिगी वारी असि मयामना फजबी बतारगदी मयामना कमेंट लाइक शेयर अमसुंग सब्सक्राइब तौबदी काउबिगनु मयामना चैनल असिबु सपोर्ट तौबिदना 100K फाउदी योहनबियु थागतचरी।